90.0 ꯃꯦꯒꯥꯍꯔꯁꯇ ꯁꯟꯗꯣꯛꯆꯔꯤꯕ ꯋꯥꯍꯧ ꯔꯦꯗꯤꯑꯣꯒꯤ ꯃꯈꯜ ꯃꯊꯦꯜꯒꯤ ꯊꯧꯔꯝ ꯇꯥꯕꯤꯔꯤꯕ ꯑꯃꯗꯤ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯄꯨꯁꯄꯥꯔꯥꯅꯤ ꯂꯥꯏꯁ꯭ꯔꯝꯅ ꯇꯔꯥꯝꯅ ꯑꯣꯛꯆꯔꯤ, ꯏꯀꯣꯛꯅꯅ ꯈꯨꯔꯨꯝꯖꯔꯤ꯫ ꯄꯨꯗꯨꯅ ꯂꯥꯛꯆꯔꯤ ꯉꯁꯤ ꯅꯣꯡꯃꯥꯏꯖꯤꯡ ꯅꯨꯃꯤꯠ ꯑꯣꯏꯕꯅ ꯑꯉꯥꯡꯒꯤ ꯊꯧꯔꯝ꯫ ꯑꯩꯈꯣꯏꯒꯤ ꯀꯣꯟꯇꯦꯛ ꯅꯝꯕꯔ 7005707808꯫ ꯅꯝꯕꯔꯁꯦ ꯑꯃꯨꯛꯇꯪꯒ ꯍꯟꯅ ꯅꯤꯡꯁꯤꯡꯖꯒꯦ, 7005707808꯫ ꯚꯤꯖꯨꯋꯦꯜ ꯑꯣꯏꯅ ꯄ꯭ꯔꯣꯒ꯭ꯔꯥꯝꯁꯤꯕꯨ ꯌꯦꯡꯕꯤꯔꯤꯕ ꯃꯌꯥꯝꯒꯤꯗꯃꯛꯇ ꯁ꯭ꯀ꯭ꯔꯤꯟꯗ ꯅꯝꯕꯔꯁꯤ ꯊꯝꯖꯔꯦ꯫ ꯃꯌꯥꯝꯅ ꯅꯝꯕꯔꯁꯤꯗ ꯀꯣꯜ ꯇꯧꯕꯤꯗꯨꯅ ꯑꯗꯣꯝꯒꯤ ꯑꯉꯥꯡꯁꯤꯡꯒꯤ ꯍꯩꯖꯕ ꯇꯦꯂꯦꯟ ꯎꯠꯊꯣꯛꯍꯟꯕꯤꯌꯨ꯫ ꯇꯔꯥꯝꯅ ꯑꯣꯛꯆꯔꯤ ꯑꯌꯥꯝꯕ ꯃꯇꯝꯗ ꯂꯥꯏꯚ ꯆꯥꯠꯇ ꯂꯩꯕꯤꯔꯤꯕ ꯃꯌꯥꯝ, ꯂꯦꯡꯁꯤꯟꯕꯤꯔꯤꯕ ꯃꯌꯥꯝ ꯄꯨꯝꯅꯃꯛ ꯊꯥꯒꯠꯄ ꯐꯣꯡꯗꯣꯛꯆꯔꯤ꯫ ꯑꯍꯥꯟꯕ ꯀꯣꯜ ꯂꯧꯈꯠꯆꯒꯦ꯫ Hello. Hello. Good afternoon. Good afternoon, Miss. Call ꯇꯧꯔꯛꯏꯁꯤ ꯀꯔꯤ ꯃꯃꯤꯡ ꯀꯧꯒꯦ? ꯆꯟꯗ꯭ꯔꯈꯣꯡꯗꯒꯤ ꯁꯤꯟꯊꯥꯉꯝꯕꯤ꯫ ꯆꯟꯗ꯭ꯔꯈꯣꯡꯗꯒꯤ꯫ ꯀꯩ ꯏꯟꯁꯥꯡ ꯆꯥꯕ ꯁꯤꯟꯊꯥꯉꯝꯕꯤꯁꯦ? ꯌꯦꯔꯨꯝꯒ ꯏꯔꯣꯟꯕꯒ꯫ ꯌꯦꯔꯨꯝꯒ ꯏꯔꯣꯟꯕꯒ꯫ ꯑꯗꯨꯗꯤ ꯌꯦꯟꯒꯤ ꯃꯃꯥ ꯊꯣꯡꯕ ꯆꯥꯔꯦꯀꯣ? ꯑꯗꯣ ꯁꯤꯟꯊꯥꯉꯝꯕꯤ ꯏꯁꯩ ꯁꯛꯇꯣꯔꯤꯕ꯭ꯔꯣ? ꯍꯧꯔꯛꯑꯣ ꯑꯗꯨꯗꯤ꯫ ꯃꯥꯟꯖ ꯅꯪꯕꯨ ꯁꯛꯍꯦꯟꯕ, ꯅꯨꯖꯥ ꯈꯣꯡꯂꯣꯏ ꯑꯣꯏꯔꯤꯕ, ꯅꯤꯉꯣꯜ ꯊꯃꯣꯏꯁꯦ ꯅꯥꯟꯊꯨꯔꯦ, ꯄꯥꯈꯪ ꯊꯃꯣꯏ ꯁꯪꯒꯣꯏꯗ꯫ ꯃꯥꯟꯖ ꯅꯪꯕꯨ ꯁꯛꯍꯦꯟꯕ, ꯅꯨꯖꯥ ꯈꯣꯡꯂꯣꯏ ꯑꯣꯏꯔꯤꯕ, ꯅꯤꯉꯣꯜ ꯊꯃꯣꯏꯁꯦ ꯅꯥꯟꯊꯨꯔꯦ, ꯄꯥꯈꯪ ꯊꯃꯣꯏ ꯁꯪꯒꯣꯏꯗ꯫ ꯈꯣꯡꯗꯣꯏ ꯍꯨꯜꯂꯛꯂꯣ ꯅꯪꯕꯨ ꯅꯤꯉꯣꯜ ꯁꯪꯒꯥꯏꯗ, ꯅꯨꯡꯁꯤ ꯄꯟꯊꯨꯡ ꯌꯧꯅ ꯅꯤꯡꯇꯅ ꯉꯥꯏꯍꯟꯗꯦ, ꯄꯥꯈꯪ ꯄꯥꯈꯪ ꯊꯃꯣꯏꯗꯣ ꯀꯅꯥꯒꯤ ꯑꯣꯏꯒꯅꯝ? ꯅꯨꯖꯥ ꯑꯩꯒꯤ ꯑꯣꯏꯒꯦ ꯂꯦꯡꯗꯅ ꯊꯝꯕꯤꯔꯣ ꯅꯨꯡꯁꯤꯕ꯫ ꯑꯩꯗꯤ ꯂꯦꯡꯅ ꯂꯩꯒꯅꯤ ꯅꯨꯡꯁꯤ ꯅꯪꯒꯤ ꯂꯦꯡꯗꯅ, ꯄꯨꯟꯁꯤ ꯆꯨꯞꯄ ꯅꯪꯒꯤ ꯅꯥꯃꯤꯒꯨꯝ ꯏꯟꯅꯖꯒꯅꯤ꯫ ꯑꯩꯗꯤ ꯂꯦꯡꯗ ꯂꯩꯒꯅꯤ ꯅꯨꯡꯁꯤ ꯅꯪꯒꯤ ꯂꯦꯡꯗꯅ, ꯄꯨꯟꯁꯤ ꯆꯨꯞꯄ ꯅꯪꯒꯤ ꯅꯥꯃꯤꯒꯨꯝ ꯏꯟꯅꯖꯒꯅꯤ꯫ ꯂꯣꯏꯔꯦ, ꯃꯤꯁ꯫ ꯌꯥꯝ ꯐꯖꯈ꯭ꯔꯦ ꯁꯤꯟꯊꯥꯉꯝꯕꯤꯒꯤ ꯏꯁꯩ꯫ ꯁꯤꯟꯊꯥꯉꯝꯕꯤꯁꯦ ꯀ꯭ꯂꯥꯁ ꯀꯌꯥ ꯀꯥꯔꯦ ꯍꯥꯏꯕ? ꯀ꯭ꯂꯥꯁ KG 2꯫ KG 2 ꯀꯥꯕꯀꯣ? ꯑꯗꯨꯒ ꯍꯌꯦꯡꯋꯥꯏꯅ ꯀꯔꯤ ꯑꯣꯏꯗꯣꯏꯕ? ꯑꯣꯐꯤꯁꯔ꯫ ꯑꯣꯐꯤꯁꯔ ꯑꯣꯏꯗꯣꯏꯕꯀꯣ? ꯑꯣꯐꯤꯁꯔ ꯑꯣꯏꯔꯗꯤ ꯑꯐꯕ ꯊꯕꯛ ꯇꯧꯒꯗꯕꯅꯦꯕꯀꯣ? ꯍꯣꯏ꯫ ꯌꯥꯔꯦꯀꯣ, ꯏꯁꯩ ꯌꯥꯝ ꯐꯖꯔꯦ ꯁꯤꯟꯊꯥꯉꯝꯕꯤꯒꯤ꯫ ꯃꯊꯪꯗꯁꯨ ꯐꯖꯕ ꯑꯃ ꯁꯛꯁꯤꯀꯣ ꯑꯗꯨꯗꯤ꯫ ꯍꯣꯏ꯫ ꯑꯣꯀꯦ, ꯕꯥꯏ ꯕꯥꯏ꯫ ꯕꯥꯏ ꯕꯥꯏ꯫ ꯍꯜꯂꯣ꯫ ꯍꯜꯂꯣ꯫ ꯀꯣꯜ ꯇꯧꯔꯛꯏꯁꯤꯕꯨ ꯀꯔꯤ ꯃꯃꯤꯡ ꯀꯧꯒꯦ? ꯂꯤꯛꯂꯥꯏ ꯂꯩꯃ ꯍꯨꯏꯔꯦꯝ꯫ ꯂꯤꯛꯂꯥꯏ ꯂꯩꯃ ꯀꯩ ꯂꯝꯗꯒꯤꯅꯣ? ꯁꯥꯃꯨꯔꯧ꯫ ꯁꯥꯃꯨꯔꯧꯗꯒꯤ꯫ ꯍꯧꯖꯤꯛ ꯃꯌꯥꯝꯗ ꯀꯔꯤ ꯇꯥꯍꯟꯗꯣꯏꯅꯣ ꯂꯤꯛꯂꯥꯏ ꯂꯩꯃꯁꯦ? ꯑꯩ ꯋꯥꯔꯤ ꯂꯤꯒꯦ꯫ ꯋꯥꯔꯤ ꯂꯤꯒꯦ? ꯀꯔꯤ ꯋꯥꯔꯤ ꯂꯤꯗꯣꯏꯅꯣ? ꯂꯤꯔꯒꯦꯀꯣ꯫ ꯊꯥꯏ ꯊꯥꯏ ꯃꯃꯥꯡꯉꯩꯗꯅꯦ, ꯅꯨꯄꯥ ꯑꯃ ꯂꯩꯔꯝꯃꯦ꯫ ꯅꯨꯄꯥꯁꯦ ꯁꯤꯡ ꯑꯗꯨꯝ ꯈꯥꯏꯕ, ꯑꯗꯨꯗ ꯃꯥꯁꯦ, ꯃꯥꯒꯤ ꯁꯤꯡꯁꯦ ꯄꯨꯈ꯭ꯔꯤꯗ ꯇꯥꯁꯟꯈ꯭ꯔꯦꯕ꯫ ꯀꯔꯤ ꯁꯤꯡꯂꯣ, ꯁꯤꯡꯖꯪꯂꯣ ꯇꯥꯁꯟꯈ꯭ꯔꯤꯁꯦ? ꯁꯤꯡꯖꯪ꯫ ꯁꯤꯡꯖꯪꯗꯣ? ꯑꯣ꯫ ꯄꯨꯈ꯭ꯔꯤꯗ ꯇꯥꯈꯤꯕꯗꯒꯤ ꯃꯥꯗꯣ ꯀꯃꯥꯏꯅ ꯈꯨꯟꯗꯣꯏꯅꯣ ꯍꯥꯏꯔꯦꯕ꯫ ꯑꯗꯨꯗꯒꯤꯅꯦ, ꯃꯥ ꯁꯨꯝ ꯈꯜꯂꯤꯉꯩꯗ ꯂꯥꯏꯔꯦꯝꯕꯤ ꯑꯃ ꯊꯣꯛꯂꯛꯑꯦ, ꯑꯗꯨꯒ ꯁꯤꯡꯖꯪ ꯑꯃ ꯒꯣꯜꯗꯟꯒꯤꯗ ꯄꯣꯔꯛꯑꯦꯕꯀꯣ꯫ ꯑꯗꯨꯒ ꯁꯤꯁꯦ ꯅꯪꯒꯤ ꯁꯤꯡꯖꯪ ꯍꯥꯏꯔꯦ꯫ ꯃꯥꯅꯗꯤ ꯑꯁꯦꯡꯕ ꯍꯥꯏꯔꯦꯕ, "ꯅꯠꯇꯦ, ꯁꯤ ꯑꯩꯒꯤ ꯁꯤꯡꯖꯪ ꯅꯠꯇꯦ, ꯑꯩꯒꯤ ꯁꯤꯡꯖꯪ ꯅꯠꯇꯦ ꯍꯥꯏꯕ꯫ ꯑꯗꯨꯒ ꯃꯥꯅ ꯑꯇꯣꯞꯄ ꯁꯤꯡꯖꯪ ꯑꯃꯁꯨ ꯄꯨꯊꯣꯔꯛꯑꯦ꯫ ꯁꯤꯡꯖꯪꯗꯨꯁꯨ ꯃꯥꯅ ꯁꯤ ꯁꯤꯡꯖꯪꯁꯤꯁꯨ ꯑꯩꯒꯤ ꯅꯠꯇꯦ, ꯑꯩꯒꯤ ꯁꯤꯡꯖꯪꯗꯤ ꯁꯨꯃꯥꯏꯅ ꯇꯧꯗꯦ ꯍꯥꯏꯔꯦ꯫ ꯑꯗꯨꯒ ꯑꯃ ꯄꯨꯊꯣꯔꯛꯄꯗ ꯁꯨꯃꯥꯏꯅ ꯍꯥꯏꯔꯦ, "ꯁꯤ ꯁꯤꯡꯖꯪꯁꯤꯗꯤ ꯑꯩꯒꯤꯅꯤ, ꯅꯪ ꯑꯩꯒꯤ ꯃꯇꯦꯡ ꯄꯥꯡꯕꯤꯕꯒꯤ ꯌꯥꯝ ꯐꯔꯦ" ꯍꯥꯏꯔꯦ꯫ ꯑꯗꯨꯒꯅꯦ, ꯅꯨꯄꯤꯗꯨꯅ ꯃꯥꯁꯦ ꯌꯥꯝ ꯃꯕꯨꯛ ꯐꯕꯒꯤꯅꯦ, ꯃꯤ ꯑꯁꯦꯡꯕ ꯍꯥꯏꯕꯒꯤꯅꯦ, ꯃꯥꯅꯅꯦ, ꯃꯥꯅ ꯁꯤꯡꯖꯪ ꯑꯍꯨꯝꯃꯛꯇꯣ ꯑꯃꯨꯛ ꯄꯤꯈ꯭ꯔꯦ꯫ ꯑꯗꯨꯒ ꯄꯤꯈ꯭ꯔꯦꯕ꯫ ꯑꯗꯣ ꯅꯣꯡꯃꯅꯦ, ꯅꯨꯄꯥꯗꯨꯒꯤ ꯃꯥꯟꯅꯕꯗ ꯁꯨꯃꯥꯏꯅ ꯑꯩꯒꯤ ꯁꯤꯡꯖꯪ ꯃꯌꯥꯝꯁꯦ ꯀꯃꯥꯏ ꯐꯪꯈꯤꯕꯗꯣ ꯇꯝꯃꯦꯕꯀꯣ꯫ ꯑꯗꯨꯗꯒꯤ ꯃꯥꯏ ꯃꯥꯟꯅꯕꯁꯤꯅꯅꯦꯀꯣ, ꯃꯥꯗꯤ ꯁꯨꯃꯥꯏꯅ ꯁꯤꯡꯖꯪꯁꯦ ꯁꯨꯃꯥꯏꯅ ꯐꯪꯉꯤ, ꯑꯗꯨꯅ ꯑꯩꯁꯨ ꯍꯦꯛꯇ ꯂꯪꯖꯜꯂꯒꯦꯀꯣ, ꯂꯪꯖꯜꯂꯒꯦ, ꯑꯗꯨꯒ ꯃꯥꯁꯦ ꯀꯩꯅꯣ ꯇꯧꯔꯒꯦ ꯍꯥꯏꯌꯦꯕꯀꯣ꯫ ꯑꯗꯣ ꯃꯥꯅꯁꯨ ꯅꯣꯡꯃ ꯃꯥꯅ ꯁꯤꯡ ꯈꯥꯏꯕ ꯁꯥꯖꯅꯔꯒ ꯃꯥꯁꯨ ꯑꯗꯨꯃꯥꯏꯅ ꯇꯧꯔꯦꯕ꯫ ꯁꯤꯡꯗꯣ ꯑꯃꯨꯛ ꯂꯪꯉꯦ ꯃꯥꯅ, ꯑꯗꯨꯒ ꯂꯥꯏꯔꯦꯝꯕꯤꯗꯨꯅ ꯁꯤꯡ ꯒꯣꯟꯗꯜꯒꯤꯗꯣ ꯑꯃꯨꯛ ꯄꯨꯊꯣꯔꯛꯄꯗ ꯃꯥꯅ "ꯁꯤ ꯑꯩꯒꯤꯅꯤ, ꯁꯤ ꯑꯩꯒꯤꯅꯤ" ꯁꯨꯝ ꯍꯥꯏꯔꯛꯄꯗꯒꯤ ꯃꯥꯅꯅꯦ, ꯃꯥꯗꯤ ꯃꯆꯤꯟ ꯊꯤꯖꯟꯅꯕꯒꯤꯅꯦ ꯁꯤꯡꯗꯣ ꯑꯍꯨꯝꯃꯛꯇꯣ ꯂꯣꯏꯅꯃꯛ ꯄꯤꯈꯤꯗ꯭ꯔꯦ꯫ ꯂꯣꯏꯔꯕꯣ? ꯂꯣꯏꯔꯦ꯫ ꯂꯣꯏꯔꯦ꯫ ꯑꯗꯣ ꯑꯩꯈꯣꯏꯒꯤ ꯆꯦꯆꯦꯁꯨ ꯇꯧꯍꯟꯈꯤꯒꯦ꯫ ꯑꯗꯣ ꯉꯥꯏꯈꯣꯅꯦ, ꯋꯥꯔꯤ ꯁꯥꯟꯅꯈꯤꯁꯤꯅꯦ꯫ ꯍꯧꯖꯤꯛꯀꯤ ꯋꯥꯔꯤꯗꯣ ꯀꯅꯥꯅ ꯂꯤꯕꯤꯔꯤꯅꯣ, ꯀꯅꯥꯅ ꯇꯝꯕꯤꯔꯤꯅꯣ? ꯑꯗꯣ ꯑꯩꯗꯣ ꯍꯥꯟꯅꯅꯦ ꯑꯩꯒꯤ UKG ꯇꯝꯃꯤꯉꯩ, ꯂꯤꯇꯜ ꯐ꯭ꯂꯥꯋꯔ ꯁ꯭ꯀꯨꯜꯗ ꯇꯝꯃꯤꯉꯩꯗ UKGꯒꯤꯗꯅꯦ, ꯋꯥꯔꯤ ꯌꯥꯎꯔꯛꯑꯦꯕ꯫ ꯍꯧꯖꯤꯛꯀꯤꯗꯣ ꯑꯗꯨꯗꯣ ꯑꯩꯅ ꯂꯥꯏꯔꯤꯛꯇ ꯌꯥꯎꯔꯛꯄ ꯑꯗꯨꯗꯣ ꯑꯩꯅ ꯍꯧꯖꯤꯛ ꯏꯕ꯫ ꯑꯣ, ꯑꯗꯣ ꯀꯩꯒꯤꯅꯣꯕ ꯉꯁꯥꯏꯒꯤ ꯁꯤꯡꯖꯪꯗꯣ ꯑꯃꯠꯇ ꯄꯤꯗ꯭ꯔꯤꯗꯣ ꯀꯩꯒꯤꯅꯣ ꯈꯪꯕ꯭ꯔꯣ? ꯍꯥ? ꯁꯤꯡꯖꯪ ꯑꯃ ꯅꯨꯄꯥꯗꯨꯗꯤ ꯄꯤꯈꯤꯗꯅ ꯁꯤꯡꯖꯪ ꯑꯍꯨꯝꯃꯛ꯫ ꯑꯗꯨꯒ ꯅꯨꯄꯥ ꯑꯃꯗꯨꯗꯗꯤ ꯄꯤꯗ꯭ꯔꯤꯗꯣ ꯀꯩꯒꯤꯅꯣ ꯈꯪꯕ꯭ꯔꯕ? ꯃꯥꯅꯅꯦ, ꯃꯉꯣꯟꯗꯅꯦ, ꯃꯆꯤꯟ ꯊꯤꯖꯅꯔꯒ ꯑꯁꯦꯡꯕ ꯁꯤꯡꯖꯪꯗꯣ ꯍꯥꯏꯗꯕꯒꯤ꯫ ꯑꯣꯏꯗꯕ ꯉꯥꯡꯕꯒꯤꯀꯣ? ꯑꯗꯨꯗꯤ ꯑꯣꯏꯗꯕ ꯉꯥꯡꯕꯁꯦ ꯐꯠꯇꯦꯀꯣ? ꯑꯣꯏꯗꯕ ꯉꯥꯡꯒꯅꯨ ꯍꯥꯏꯔꯤꯅꯦꯕꯀꯣ꯫ ꯑꯣꯏꯗꯕ ꯉꯥꯡꯉꯗꯤ ꯑꯐꯕ ꯑꯣꯏꯗꯦ, ꯀꯥꯟꯅꯗꯦꯕꯀꯣ꯫ ꯌꯥꯝ ꯅꯨꯡꯉꯥꯏꯔꯦ꯫ ꯆꯤꯆꯦ ꯄꯥꯏꯍꯜꯂꯛꯑꯣ ꯑꯃꯨꯛ꯫ ꯁꯦ꯫ ꯍꯜꯂꯣ, ꯃꯤꯁ꯫ ꯍꯜꯂꯣ, ꯆꯤꯆꯦꯒꯤ ꯃꯃꯤꯡ ꯀꯩ ꯀꯧꯒꯦ? ꯂꯤꯛꯂꯥꯏꯔꯦꯝꯃ꯫ ꯀꯩꯅꯣ, ꯂꯤꯛꯂꯥꯏꯅꯦ? ꯀꯩ ꯍꯥꯏꯕ? ꯂꯟꯊꯣꯏ꯫ ꯂꯟꯊꯣꯏ꯫ ꯀꯩꯒꯤꯅꯣ ꯂꯟꯊꯣꯏ ꯂꯤꯛꯂꯥꯏ ꯂꯩꯃꯒꯤ ꯃꯃꯤꯡ ꯍꯥꯏꯖꯤꯜꯂꯛꯏꯁꯤ ꯀꯩꯒꯤꯅꯣ? ꯂꯟꯊꯣꯏꯁꯨ ꯋꯥꯔꯤ ꯂꯤꯗꯣꯏꯔꯣ? ꯂꯤꯔꯣꯏ꯫ ꯀꯩ ꯇꯧꯗꯣꯏꯕ? ꯁꯩꯔꯦꯡ꯫ ꯁꯩꯔꯦꯡ ꯊꯤꯗꯣꯏꯕ? ꯑꯗꯨꯗꯤ ꯍꯧꯔꯛꯑꯣꯀꯣ꯫ ꯅꯣꯡꯁꯥꯔꯣ ꯊꯣꯛꯂꯛꯂꯣ, ꯎꯃꯩ ꯃꯆꯪ ꯀꯔꯣ, ꯍꯧꯔꯕꯤꯒꯤ ꯍꯤꯡꯒꯣꯜꯗ ꯀꯩꯁꯤꯡ ꯀꯣꯔꯥꯡ ꯍꯧꯕꯅꯤ꯫ ꯃꯣꯏꯅ ꯍꯦꯟꯅ ꯁꯣꯛꯈꯤꯅꯤ꯫ ꯋꯥꯔꯥꯅꯕ ꯇꯤꯡ ꯇꯤꯡ꯫ Thank you. ꯂꯣꯏꯔꯕ꯭ꯔꯣ ꯑꯗꯨꯗ? ꯂꯣꯏꯔꯦ꯫ ꯂꯟꯊꯣꯏꯁꯦ ꯀ꯭ꯂꯥꯁ ꯀꯌꯥ ꯀꯥꯔꯦ? 1꯫ ꯀ꯭ꯂꯥꯁ 1 ꯀꯥꯔꯦ꯫ ꯀꯩ ꯁ꯭ꯀꯨꯜꯗ ꯇꯝꯕ? ꯂꯤꯇꯜ ꯃꯥꯁꯇꯔꯗ꯫ ꯍꯌꯦꯡꯋꯥꯏ ꯆꯥꯎꯔ ꯀꯔꯤ ꯑꯣꯏꯅꯤ? ꯗꯣꯛꯇꯔ꯫ ꯗꯣꯛꯇꯔ ꯑꯣꯏꯗꯣꯏꯕꯀꯣ꯫ ꯑꯗꯨꯗꯤ ꯂꯥꯏꯔꯤꯛ ꯃꯌꯥꯝ ꯍꯩꯇ ꯌꯥꯔꯣꯏꯀꯣ, ꯗꯣꯛꯇꯔ ꯑꯣꯏꯗꯣꯏꯗꯤ꯫ ꯂꯥꯏꯔꯤꯛ ꯐꯖꯅ ꯆꯥꯡ ꯅꯥꯏꯅ ꯍꯩꯅꯕ, ꯐꯖ ꯐꯖꯅ ꯄꯥꯕ, ꯑꯣꯖꯥꯅ ꯇꯥꯛꯄꯗ ꯐꯖ ꯐꯖꯅ ꯇꯥꯕꯀꯣ, ꯂꯝ ꯍꯦꯟꯗꯕ꯫ ꯑꯣꯀꯦ, ꯑꯗꯨꯗꯤ ꯂꯟꯊꯣꯏ, ꯕꯥꯏ ꯕꯥꯏ꯫ ꯕꯥꯏ ꯕꯥꯏ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯔꯤ, ꯀꯀꯥ ꯂꯥꯏꯁ꯭ꯔꯝꯔꯗ, ꯏꯃꯥ ꯏꯕꯦꯝꯃꯟ, ꯅꯤꯇꯨꯂꯥꯏ, ꯒꯨꯗ ꯑꯥꯐꯇꯔꯅꯨꯟ, ꯏꯕꯨꯡ ꯄ꯭ꯔꯦꯝꯖꯤꯠ ꯍꯨꯏꯗ꯭ꯔꯣꯝ, ꯁꯔ ꯕꯤꯖꯣꯏ ꯇꯣꯡꯕ꯭ꯔꯝ, ꯇꯔꯥꯝꯅ ꯑꯣꯛꯆꯔꯤ, ꯊꯥꯒꯠꯆꯔꯤ, ꯏꯕꯨꯡ ꯑꯟꯖꯟ ꯍꯣꯖꯥꯏ ꯉꯥꯛꯄ, ꯏꯆꯦ ꯄ꯭ꯔꯃꯦꯁꯣꯔꯤ, ꯃꯦꯗꯥꯝ ꯑꯣꯏꯅꯥꯝ ꯏꯟꯗꯨꯕꯂꯥ, ꯏꯕꯨꯡ ꯂꯥꯏꯁ꯭ꯔꯝ ꯇꯥꯈꯤꯡ ꯊꯥꯒꯠꯄ ꯐꯣꯡꯗꯣꯛꯆꯔꯤ꯫ ꯁꯔ ꯂꯥꯏꯁ꯭ꯔꯝ ꯏꯟꯗ꯭ꯔꯀꯨꯃꯥꯔ ꯃꯩꯇꯩ ꯊꯥꯒꯠꯆꯔꯤ ꯍꯟꯅ ꯍꯟꯅ꯫ ꯍꯜꯂꯣ꯫ ꯍꯜꯂꯣ꯫ Good afternoon. ꯀꯩꯗꯧꯔꯒꯦ? ꯑꯥꯐꯇꯔꯅꯨꯟ꯫ ꯍꯜꯂꯣ꯫ ꯍꯜꯂꯣ꯫ ꯀꯣꯜ ꯇꯧꯔꯛꯏꯁꯤꯕꯨ ꯀꯔꯤ ꯃꯃꯤꯡ ꯀꯧꯒꯦ? ꯆꯪꯈꯣꯟꯕꯤ꯫ ꯆꯪꯈꯣꯟꯕꯤ? ꯆꯪꯈꯣꯟꯕꯤ, ꯒꯨꯗ ꯑꯥꯐꯇꯔꯅꯨꯟ ꯍꯥꯏꯔꯒ ꯈꯨꯝꯗ꯭ꯔꯤꯗꯨ ꯀꯩꯒꯤꯅꯣ? ꯈꯨꯝꯗꯦ ꯑꯃꯨꯛꯁꯨ꯫ ꯆꯪꯈꯣꯟꯕꯤ ꯍꯣꯏꯒꯤ ꯌꯨꯝꯁꯦ ꯀꯗꯥꯏꯗ ꯂꯩꯒꯦ? Good afternoon. ꯑꯥꯎ, ꯑꯥꯎ꯫ ꯑꯥꯐꯇꯔꯅꯨꯟ, ꯑꯥꯐꯇꯔꯅꯨꯟ꯫ ꯑꯗꯣ ꯆꯪꯈꯣꯟꯕꯤ ꯍꯣꯏꯒꯤ ꯌꯨꯝꯁꯦ ꯀꯗꯥꯏꯗ ꯂꯩꯒꯦ? ꯆꯤꯡꯒꯣꯟꯗ꯫ ꯆꯦꯛꯀꯣꯟꯗ? ꯆꯤꯡꯒꯣꯟꯗ꯫ ꯆꯤꯡꯒꯣꯟꯗ? ꯆꯤꯡꯒꯣꯟꯗ꯫ ꯆꯤꯈꯣꯡꯗ? ꯇꯜꯂꯤꯍꯦ꯫ ꯑꯗꯣ ꯍꯧꯔꯛꯑꯣ, ꯀꯔꯤ ꯇꯧꯗꯣꯏꯅꯣ ꯍꯧꯔꯛꯑꯣ꯫ ꯏꯁꯩ ꯁꯛꯇꯣꯏꯕ꯫ ꯏꯁꯩ ꯁꯛꯇꯣꯏꯕ? ꯑꯗꯨꯗꯤ ꯑꯩꯁꯨ ꯁꯛꯂꯛꯀꯦꯀꯣ꯫ ꯁꯛꯃꯤꯟꯅꯔꯁꯤꯀꯣ, ꯃꯤꯁꯀ꯫ ꯍꯧꯔꯛꯑꯣ꯫ ꯂꯣꯏꯔꯦ꯫ ꯆꯪꯈꯣꯟꯕꯤ, ꯍꯧꯖꯤꯛ ꯏꯁꯩ ꯍꯧꯗ꯭ꯔꯤꯉꯩꯗ ꯄꯦ, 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 ꯄꯦ ꯍꯥꯏꯗꯨ ꯀꯩ ꯍꯥꯏꯅꯣ? ꯏꯁꯩ꯫ ꯏꯁꯩꯔꯣ ꯑꯗꯣ? ꯍꯣꯏ꯫ ꯑꯦ, ꯑꯃꯨꯛꯀ ꯍꯥꯏꯔꯛꯎꯅꯦ, ꯑꯗꯨꯗꯤ ꯌꯦꯡꯒꯦ꯫ ꯄꯦ, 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 ꯄꯦ꯫ ꯈꯪꯅꯕ ꯈꯪꯅ ꯂꯣꯏꯁꯤꯜꯂꯨꯕꯅꯦ ꯅꯪꯒꯤ ꯃꯤꯠꯀꯤ ꯅꯪꯕꯨ ꯂꯥꯛꯂꯦ ꯅꯪꯒꯤ ꯇꯣꯏꯅ꯫ ꯋꯥꯎ, ꯌꯥꯝ ꯍꯩꯌꯦ ꯆꯪꯈꯣꯟꯕꯤꯁꯦ꯫ ꯀꯅꯥꯅ ꯇꯝꯕꯤꯔꯤꯅꯣ ꯏꯁꯩꯁꯤꯕꯣ? ꯆꯤꯆꯦꯅ꯫ ꯆꯤꯆꯦꯅ꯫ ꯆꯤꯆꯦ ꯃꯃꯤꯡ ꯀꯩ ꯀꯧꯕ? ꯌꯥꯏꯐꯕꯤ꯫ ꯌꯥꯏꯐꯕꯤ ꯀꯧꯋꯦ? ꯑꯗꯨꯗꯤ ꯆꯤꯆꯦꯅ ꯍꯥꯏꯕ ꯏꯜꯂꯨꯀꯣ꯫ ꯑꯗꯨꯗꯤ ꯕꯕꯥꯏ꯫ ꯕꯕꯥꯏ꯫ ꯆꯥꯛ ꯆꯥꯔꯕꯣ? ꯆꯥꯛ ꯆꯥꯔꯦ꯫ ꯏꯟꯖꯥꯡ ꯀꯩ ꯏꯟꯖꯥꯡ ꯊꯣꯡꯒꯦ? ꯉꯥ ꯊꯣꯡꯕ ꯆꯥꯏꯌꯦ꯫ ꯆꯪꯈꯣꯟꯕꯤꯗꯤ ꯀꯩ ꯆꯥꯒꯦ? ꯇꯣꯌꯣꯠ꯫ ꯇꯣꯌꯣꯠ? ꯀꯩꯅꯣ ꯇꯣꯌꯣꯠ ꯑꯗꯤ ꯀꯩꯅꯣ? ꯀꯃꯥꯏꯅ ꯊꯣꯡꯉꯤꯅꯣ? ꯉꯥꯛꯇꯪ ꯇꯧꯔꯦ꯫ ꯏꯃꯥ ꯏꯄꯦꯝꯃ꯫ ꯂꯩꯍꯧꯗ꯭ꯔꯕꯣ? ꯂꯩꯍꯧꯗ꯭ꯔꯦ? ꯍꯥꯏꯖꯜꯂꯤꯁꯦ ꯌꯦꯡꯉꯨ꯫ ꯂꯩꯍꯧꯗ꯭ꯔꯦ꯫ ꯑꯗꯨꯗꯤ ꯆꯥꯕ ꯂꯥꯛꯑꯔꯣꯏꯒꯦꯀꯣ꯫ ꯕꯥꯏ ꯕꯥꯏ꯫ ꯕꯥꯏ ꯕꯥꯏ꯫ Hello. Hello, good afternoon. Good afternoon, miss. Call ꯇꯧꯔꯛꯏꯁꯤꯕꯨ ꯀꯅꯥꯅꯣ? ꯀꯣꯛꯁꯤꯐꯥꯏꯗ ꯁꯥꯗꯣꯛꯐꯝ ꯁꯂꯥꯏꯔꯦꯝꯕꯤ꯫ ꯁꯂꯥꯏꯔꯦꯝꯕꯤ, ꯅꯨꯡꯉꯥꯏꯔꯤꯕ꯭ꯔꯣ? ꯅꯨꯡꯉꯥꯏꯔꯤ꯫ ꯅꯨꯡꯉꯥꯏꯔꯤꯌꯦ꯫ ꯀꯩ ꯏꯟꯖꯥꯡ ꯆꯥꯒꯦ ꯉꯁꯤ? ꯁꯧꯒ꯭ꯔꯤ꯫ ꯑꯦ, ꯁꯧꯒ꯭ꯔꯤ꯫ ꯐꯔꯦ, ꯐꯔꯦ꯫ ꯑꯗꯨ ꯏꯁꯩ ꯁꯛꯂꯛꯇꯣꯏꯔꯣ? ꯁꯛꯂꯛꯇꯣꯏꯅꯦ꯫ ꯁꯛꯂꯛꯇꯣꯏꯅꯦ? ꯍꯧꯔꯛꯑꯣ, ꯍꯧꯔꯛꯑꯣ ꯑꯗꯨꯗꯤ꯫ ꯎꯆꯦꯛ ꯎꯃꯥꯏ, ꯅꯪꯅ ꯄꯥꯏꯕ ꯎꯔꯒ, ꯅꯪꯅ ꯄꯥꯏꯕ ꯎꯔꯒ, ꯑꯩꯁꯨ ꯅꯪꯒꯨꯝꯅ ꯄꯥꯏꯅꯤꯡꯉꯤ꯫ ꯋꯥꯡꯅ ꯋꯥꯡꯅ ꯄꯥꯏꯔꯒ, ꯋꯥꯡꯅ ꯋꯥꯡꯅ ꯄꯥꯏꯔꯒ, ꯊꯥꯒꯤ ꯂꯩꯕꯥꯛ ꯌꯧꯅꯤꯡꯉꯤ꯫ ꯊꯥꯒꯤ ꯂꯩꯕꯥꯛ ꯌꯧꯔꯒ, ꯀꯦꯀꯨ ꯂꯣꯠꯄꯤ ꯁꯥꯟꯅꯁꯤ, ꯀꯦꯀꯨ ꯂꯣꯠꯄꯤ ꯁꯥꯟꯅꯁꯤ꯫ Thank you. ꯂꯣꯏꯔꯦ꯫ ꯃꯔꯝ ꯌꯥꯝ ꯃꯣꯛꯑꯦ ꯁꯂꯥꯏꯔꯦꯝꯕꯤꯁꯨ꯫ ꯑꯗꯨꯗꯤ ꯑꯇꯣꯞꯄ ꯀꯣꯂꯔ ꯑꯃꯗ ꯑꯃꯨꯛ ꯈꯨꯗꯣꯡꯆꯥꯕ ꯄꯤꯔꯁꯤꯀꯣ꯫ ꯌꯥꯔꯦꯀꯣ? ꯌꯥꯔꯦ꯫ ꯍꯜꯂꯣ꯫ ꯍꯜꯂꯣ꯫ ꯑꯉꯥꯡ ꯑꯝꯇ ꯄꯥꯏꯍꯜꯂꯛꯀꯦ꯫ ꯍꯥꯏꯔꯣ꯫ ꯍꯥꯏꯔꯣ꯫ ꯍꯜꯂꯣ꯫ ꯍꯜꯂꯣ ꯍꯥꯏꯌꯨ꯫ Hello. Good afternoon. Good afternoon, miss. Call ꯇꯧꯔꯛꯏꯁꯦ ꯀꯔꯤ ꯃꯃꯤꯡ ꯀꯧꯒꯦ? ꯍꯦꯟꯊꯣꯏꯕꯤ꯫ ꯍꯦꯟꯊꯣꯏꯕꯤ꯫ ꯍꯦꯟꯊꯣꯏꯕꯤ ꯍꯣꯏꯒꯤ ꯌꯨꯝꯗꯤ ꯀꯗꯥꯏꯗ ꯂꯩꯒꯦ? ꯂꯋꯥꯏꯁꯦꯝꯇꯥꯗꯒꯤ꯫ ꯑꯗꯨꯗꯤ ꯍꯧꯖꯤꯛ ꯃꯌꯥꯝꯗ ꯀꯔꯤ ꯇꯥꯍꯟꯗꯣꯏꯅꯣ ꯍꯦꯟꯊꯣꯏꯕꯤꯁꯦ? ꯁꯩꯔꯦꯡ꯫ ꯁꯩꯔꯦꯡ ꯇꯥꯍꯟꯗꯣꯏꯕꯀꯣ? ꯑꯗꯨꯗꯤ ꯐꯖꯅ ꯊꯤꯔꯛꯎꯀꯣ ꯁꯩꯔꯦꯡꯗꯣ꯫ ꯊꯨꯅ ꯊꯤꯖꯤꯟꯕ ꯌꯥꯗꯦ, ꯁꯩꯔꯦꯡꯗꯤ ꯐꯖꯅ ꯏꯪꯅ ꯇꯞꯅ ꯊꯤꯒꯗꯕꯀꯣ꯫ ꯍꯧꯔꯣ꯫ ꯅꯣꯡꯃ ꯆꯨꯔꯣ, ꯍꯅꯨꯕ ꯍꯅꯨꯕꯤ ꯇꯥꯊꯔꯣ, ꯂꯥꯡꯇꯤꯡ ꯃꯇꯣꯟ ꯆꯨꯝꯃꯠꯂꯣ, ꯋꯥꯁꯨ ꯔꯥꯕꯤ ꯇꯥꯊꯔꯣ, ꯈꯨꯃꯟ ꯄꯥꯈꯨꯝ ꯈꯨꯝꯖꯔꯣ, ꯈꯣꯏꯕꯨ ꯈꯨꯝꯍꯣ, ꯂꯣꯏꯖꯤꯡ ꯂꯣꯌꯥ ꯅꯣꯡ ꯍꯣ꯫ ꯌꯥꯝ ꯐꯖꯈ꯭ꯔꯦ ꯍꯦꯟꯊꯣꯏꯕꯤꯒꯤ ꯁꯩꯔꯦꯡꯁꯦ꯫ ꯍꯦꯟꯊꯣꯏꯕꯤ ꯀ꯭ꯂꯥꯁ ꯀꯌꯥ ꯀꯥꯔꯦꯕ? ꯀ꯭ꯂꯥꯁ 1꯫ ꯀ꯭ꯂꯥꯁ 1 ꯀꯥꯕꯀꯣ? ꯍꯌꯦꯡꯋꯥꯏ ꯆꯥꯎꯔꯒ ꯀꯩ ꯑꯣꯏꯗꯣꯏꯕ? ꯗꯣꯛꯇꯔ꯫ ꯗꯣꯛꯇꯔ ꯑꯣꯏꯗꯣꯏꯕ꯫ ꯍꯧꯖꯤꯛ ꯍꯦꯟꯊꯣꯏꯕꯤꯒꯤ ꯃꯅꯥꯛꯇ ꯂꯩꯗꯣ ꯀꯅꯥꯅꯣ, ꯃꯃꯥꯔꯣ? ꯅꯠꯇꯦ, ꯕꯨꯕꯣꯛ꯫ ꯕꯨꯕꯣꯛꯅꯦ? ꯍꯦꯟꯊꯣꯏꯕꯤꯁꯦ ꯃꯔꯝ ꯌꯥꯝ ꯃꯣꯛꯑꯝꯗꯧ ꯃꯥꯜꯂꯦ꯫ ꯃꯁꯛꯁꯨ ꯌꯥꯝ ꯐꯖꯔꯝꯗꯧ ꯃꯥꯜꯂꯦ꯫ ꯐꯖꯕ꯭ꯔꯣ? ꯐꯖꯩ꯫ ꯐꯖꯩꯌꯦ? ꯀꯅꯥ ꯃꯥꯜꯂꯤ? ꯕꯨꯕꯣꯛ ꯃꯥꯜꯂꯦ꯫ ꯕꯨꯕꯣꯛ ꯃꯥꯜꯂꯦ? ꯍꯥꯏꯖꯤꯟꯕ ꯃꯥꯜꯂꯤꯗ꯫ ꯍꯥꯏꯖꯤꯜꯂꯤꯔꯣ? ꯑꯗꯣ ꯍꯦꯟꯊꯣꯏꯕꯤ ꯏꯁꯩ ꯁꯛꯄꯗꯤ ꯍꯩꯕ꯭ꯔꯣ? ꯍꯩ꯫ ꯍꯩꯌꯦ? ꯃꯇꯦꯛ ꯑꯃ ꯁꯛꯎ ꯌꯦꯡꯒꯦ, ꯍꯩꯕ꯭ꯔꯥ ꯌꯦꯡꯒꯦ꯫ ꯍꯥ ꯎꯆꯦꯛ ꯎꯃꯥꯏꯕꯤ, ꯍꯥ ꯎꯆꯦꯛ ꯎꯃꯥꯏꯕꯤ, ꯅꯪꯅ ꯄꯥꯏꯕ ꯎꯔꯒ ꯑꯩꯁꯨ ꯅꯪꯒꯨꯝ ꯄꯥꯏꯅꯤꯡꯉꯤ꯫ ꯋꯥꯡꯅ ꯋꯥꯡꯅ ꯄꯥꯏꯔꯒ ꯊꯥꯒꯤ ꯂꯩꯕꯥꯛ ꯌꯧꯅꯤꯡꯉꯤ꯫ ꯊꯥꯒꯤ ꯂꯩꯕꯥꯛ ꯌꯧꯔꯒ ꯀꯦꯀꯨ ꯂꯣꯞꯄꯤ ꯁꯥꯟꯅꯁꯤ, ꯀꯦꯀꯨ ꯂꯣꯞꯄꯤ ꯁꯥꯟꯅꯁꯤ꯫ ꯍꯥ ꯎꯆꯦꯛ ꯎꯃꯥꯏꯕꯤ, ꯍꯥ ꯎꯆꯦꯛ ꯎꯃꯥꯏꯕꯤ꯫ ꯃꯤꯁ, ꯂꯣꯏꯔꯦ꯫ ꯃꯔꯝ ꯌꯥꯝ ꯃꯣꯛꯑꯦ ꯍꯦꯟꯊꯣꯏꯕꯤ꯫ ꯑꯗꯨꯗꯤ ꯃꯊꯪꯗꯁꯨ ꯐꯖꯕ ꯏꯁꯩ ꯁꯛꯂꯛꯎꯀꯣ꯫ ꯗꯣꯛꯇꯔ ꯑꯣꯏꯅꯕ ꯂꯥꯏꯔꯤꯛꯁꯨ ꯃꯌꯥꯝ ꯄꯥꯊꯣꯛꯑꯣ, ꯂꯥꯏꯔꯤꯛ ꯍꯩꯅꯕ꯫ ꯌꯥꯔꯦꯀꯣ, ꯕꯥꯏ ꯕꯥꯏ꯫ ꯕꯥꯏ ꯕꯥꯏ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯀꯣꯜ ꯇꯧꯔꯒ ꯀꯔꯥꯏ? Good afternoon. Call ꯇꯧꯔꯛꯏꯁꯤꯕꯨ ꯀꯅꯥꯅꯣ? ꯁꯂꯥꯏꯉꯥꯟꯕꯤ꯫ ꯁꯂꯥꯏꯉꯥꯟꯕꯤ, ꯀꯩ ꯏꯟꯖꯥꯡ ꯆꯥꯔꯦ? ꯃꯤꯃꯤ ꯊꯣꯡꯉꯦ꯫ ꯀꯔꯤ ꯊꯣꯡꯕ? ꯃꯤꯃꯤ꯫ ꯃꯤꯃꯤ ꯊꯣꯡꯕ? ꯃꯤꯃꯤ ꯊꯣꯡꯕ ꯅꯨꯡꯇꯤꯒꯤ ꯆꯥꯕ꯭ꯔꯣ? ꯆꯥꯗꯦ꯫ ꯆꯥꯗꯦ? ꯃꯤꯃꯤ ꯊꯣꯡꯕ ꯌꯥꯝ ꯆꯥꯕ ꯌꯥꯗꯦꯀꯣ? ꯐꯠꯇꯦꯕꯀꯣ? ꯑꯗꯣ ꯀꯩ ꯂꯝꯗꯒꯤꯅꯣ ꯁꯂꯥꯏꯉꯥꯟꯕꯤꯁꯦ? ꯇꯧꯕꯨꯡ ꯕꯪꯂꯥꯗꯒꯤ꯫ ꯑꯗꯨꯗꯤ ꯏꯁꯩ ꯍꯧꯔꯛꯑꯣꯀꯣ꯫ ꯍꯩꯅꯧ ꯏꯁꯤꯡꯅ ꯅꯣꯡꯗꯥ ꯍꯩꯅꯧꯀꯣ, ꯂꯦꯟꯗꯥ ꯅꯣꯡꯗꯥ ꯁꯣꯏꯔꯕꯗꯤ ꯑꯣꯏꯈꯤꯅꯤꯀꯣ ꯅꯨꯡꯁꯤꯔꯕ, ꯅꯔꯝꯗꯝꯒꯤ ꯃꯤꯠꯌꯦꯡꯗꯝ ꯑꯣꯏꯈꯤꯅꯤꯀꯣ ꯅꯨꯡꯁꯤꯔꯕ, ꯅꯔꯝꯗꯝꯒꯤ ꯃꯤꯠꯌꯦꯡꯗꯝ, ꯃꯤꯔꯝꯗꯝ, ꯍꯥ, ꯃꯤꯔꯝꯗꯝ, ꯌꯦꯡꯐꯝ ꯇꯅꯃꯥꯡ ꯁꯖꯤ ꯃꯆꯥꯁꯤꯡ ꯁꯥꯗꯥꯟꯕꯒꯤ ꯁꯥꯖꯟꯗ ꯈꯣꯏꯖꯤꯟꯗꯧꯔꯤ꯫ ꯄꯥꯟ ꯆꯥꯗꯨꯅ ꯆꯠꯈꯤꯕ, ꯄꯥꯟ ꯆꯥꯗꯨꯅ ꯆꯠꯈꯤꯕ ꯀꯪꯂꯩꯄꯥꯔꯤ ꯏꯃꯨꯡꯁꯤꯡ, ꯃꯥꯏꯔꯦꯟ ꯆꯥꯗꯨꯅ ꯍꯜꯂꯛꯎ ꯀꯪꯂꯩꯄꯥꯔꯤ ꯏꯃꯨꯡꯁꯤꯡ꯫ ꯑꯍꯤꯡ ꯇꯝꯅ ꯂꯩꯅ ꯂꯩꯗ ꯊꯦꯡꯂꯁꯨ ꯈꯨꯠꯇ ꯃꯩꯔꯥ ꯄꯥꯏꯗꯨꯅ ꯉꯥꯏꯔꯝꯒꯦꯀꯣ ꯅꯈꯣꯏꯕꯨ꯫ ꯄꯂꯦꯝ ꯅꯃꯥꯅ ꯍꯣ ꯍꯣ ꯅꯃꯥ ꯑꯩꯈꯣꯏꯅ꯫ ꯂꯣꯏꯔꯕꯣ, ꯁꯂꯥꯏꯉꯥꯟꯕꯤ? ꯏꯃꯥꯟꯅꯕꯤ ꯄꯥꯏꯍꯜꯂꯛꯀꯦ꯫ ꯏꯃꯥꯟꯅꯕꯤ ꯄꯥꯏꯍꯜꯂꯛꯑꯣ꯫ ꯍꯜꯂꯣ꯫ ꯍꯜꯂꯣ꯫ Good afternoon. Afternoon, ꯃꯤꯁ꯫ ꯀꯔꯤ ꯃꯃꯤꯡ ꯀꯧꯒꯦ? ꯗꯦꯕꯣꯔꯥ꯫ ꯀꯔꯤ ꯍꯥꯏꯕ? ꯐꯖꯅ ꯍꯥꯏꯔꯛꯑꯣ꯫ ꯃꯣꯕꯥꯏꯜꯗꯣ ꯆꯤꯟ ꯃꯌꯥꯗ ꯊꯝꯃꯣ, ꯑꯗꯨꯒ ꯅꯥꯀꯣꯡꯗ ꯐꯖꯅ ꯄꯨꯁꯜꯂꯒ ꯇꯥꯔꯒ ꯈꯨꯝꯃꯛꯀꯗꯕꯀꯣ꯫ ꯍꯣꯏ꯫ ꯃꯃꯤꯡ ꯀꯔꯤ ꯍꯥꯏꯕ? ꯗꯦꯕꯣꯔꯥ꯫ ꯀꯦꯕꯣꯂꯥ꯫ ꯗꯦꯕꯣꯔꯥ꯫ ꯀꯦꯕꯣꯂꯥꯁꯦ ꯍꯧꯖꯤꯛ ꯃꯌꯥꯝꯗ ꯀꯔꯤ ꯇꯥꯍꯟꯗꯣꯏꯅꯣ? ꯏꯁꯩ꯫ ꯏꯁꯩ꯫ ꯐꯖꯅ ꯈꯨꯝꯗꯦ꯫ ꯀꯦꯕꯣꯂꯥꯁꯦ ꯃꯔꯝ ꯃꯣꯛꯇꯦ꯫ ꯍꯧꯔꯣ, ꯏꯁꯩ ꯍꯧꯔꯛꯑꯣ꯫ ꯃꯩꯇꯩꯂꯣꯟꯒꯤ ꯊꯧꯅꯥꯗꯤ ꯑꯩꯈꯣꯏꯅ ꯄꯥꯝꯖꯩꯗꯣ, ꯃꯈꯣꯏꯅ ꯂꯩꯕꯥꯛꯀꯤꯗꯃꯛ ꯑꯐꯕ ꯊꯕꯛ ꯇꯧꯗꯨꯅ, ꯅꯠꯇꯕꯗ ꯃꯇꯦꯡ ꯀꯌꯥ ꯐꯪꯉꯤꯗꯣ, ꯂꯩꯕꯥꯛ ꯉꯥꯛꯄꯒꯤꯗꯃꯛ ꯇꯨꯝꯕ ꯆꯥꯕ ꯈꯪꯗꯅ, ꯑꯩꯒꯤ ꯃꯤꯒꯤ ꯅꯥꯏꯗꯅ, ꯃꯅꯤꯄꯨꯔ ꯇꯝꯄꯥꯛ ꯉꯥꯛꯂꯤꯕ ꯃꯩꯇꯩꯂꯣꯟ ꯄꯨꯝꯅꯃꯛ, ꯃꯣꯏꯕꯨ ꯏꯀꯥꯏ ꯈꯨꯝꯅꯁꯤ, ꯃꯤꯅꯨꯡꯁꯤꯒ ꯂꯣꯏꯅꯅ, ꯃꯤꯅꯨꯡꯁꯤꯒ ꯂꯣꯏꯅꯅ꯫ Thank you. ꯀꯦꯕꯣꯂꯥ꯫ ꯐꯖꯅ ꯈꯨꯝꯃꯧ, ꯐꯖꯅ ꯈꯨꯝꯃꯧ ꯍꯥꯏꯁꯤꯅꯤꯀꯣ꯫ ꯃꯤꯁ ꯁꯥꯎꯔꯛꯀꯅꯤ꯫ ꯀꯩ ꯏꯟꯖꯥꯡ ꯆꯥꯒꯦ? ꯃꯤꯃꯤ꯫ ꯈꯨꯝꯗꯤꯌꯦ꯫ ꯃꯤꯃꯤ꯫ ꯃꯤꯃꯤ ꯆꯥꯏꯌꯦ? ꯃꯤꯃꯤ ꯆꯥꯅꯨꯀꯣ ꯍꯌꯦꯡꯈꯩ꯫ ꯃꯔꯛ ꯃꯔꯛꯇ ꯆꯥꯕꯗꯤ ꯌꯥꯏ, ꯑꯗꯣ ꯑꯗꯨꯝ ꯆꯥꯕꯗꯤ ꯐꯠꯇꯦꯀꯣ꯫ ꯍꯣꯏ꯫ ꯀ꯭ꯂꯥꯁ ꯀꯌꯥ ꯀꯥꯔꯦ? ꯀ꯭ꯂꯥꯁ ꯀꯌꯥ ꯀꯥꯔꯒꯦ? Pre nursery. ꯃꯥ, ꯍꯌꯦꯡꯋꯥꯏ ꯆꯥꯎꯔ ꯀꯔꯤ ꯑꯣꯏꯅꯤ ꯑꯗꯨꯗꯤ? ꯗꯣꯛꯇꯔ꯫ ꯗꯣꯛꯇꯔ ꯑꯣꯏꯗꯣꯏꯕ? ꯗꯣꯛꯇꯔ ꯑꯣꯏꯔꯒ ꯀꯩꯗꯧꯗꯣꯏꯕ? ꯀꯩ ꯍꯥꯏꯕ? ꯂꯥꯌꯦꯡꯗꯣꯏꯕ꯫ ꯃꯤ ꯂꯥꯌꯦꯡꯗꯣꯏꯕ? ꯍꯌꯦꯡ ꯃꯤꯁ ꯅꯥꯔꯗꯤ ꯌꯦꯡꯕꯤꯒꯗ꯭ꯔꯣ? ꯌꯦꯡꯕꯤꯅꯤ꯫ ꯄꯩꯁꯥ ꯀꯌꯥꯝ ꯂꯧꯅꯤ ꯑꯗꯨꯗꯤ? ꯄꯩꯁꯥ ꯂꯧꯔꯣꯏ꯫ ꯇꯜꯂꯤꯗ꯫ ꯂꯧꯗꯧ ꯃꯥꯜꯂꯦ꯫ ꯐꯖꯅ ꯍꯥꯏꯔꯛꯇꯦꯕ꯫ ꯌꯥꯝꯅ ꯀꯦꯁꯟꯅꯩꯗ꯫ ꯑꯗꯣ ꯃꯊꯪꯗꯁꯨ ꯏꯁꯩ ꯐꯖꯕ ꯑꯃ ꯁꯛꯂꯛꯎꯀꯣ꯫ ꯍꯣꯏ꯫ ꯌꯦꯁ, ꯃꯤꯁ꯫ ꯑꯩꯒꯤ ꯃꯤꯡ ꯀꯦꯕꯣꯂꯥ ꯀꯥꯏꯅ ꯇꯧꯔꯒ ꯐꯖ ꯐꯖꯅ ꯍꯥꯏꯒꯗꯕ꯫ ꯏꯀꯥꯏꯕ ꯌꯥꯗꯦꯀꯣ꯫ ꯏꯀꯥꯏ ꯊꯤꯕ ꯐꯠꯇꯦ꯫ ꯐꯠꯇꯕ ꯇꯧꯔꯀꯥꯟꯗ ꯏꯀꯥꯏꯒꯗꯕꯅꯤꯀꯣ꯫ ꯑꯐꯕ ꯊꯕꯛ ꯇꯧꯕꯗꯗꯤ ꯏꯀꯥꯏꯕ ꯌꯥꯗꯦ꯫ ꯍꯣꯏ꯫ ꯌꯥꯔꯕ꯭ꯔꯣ? ꯌꯥꯏ꯫ ꯕꯥꯏ ꯕꯥꯏ꯫ ꯃꯤꯁ, ꯍꯌꯦꯡ ꯑꯃꯨꯛ ꯇꯧꯔꯛꯀꯦ꯫ ꯑꯧ꯫ ꯊꯝꯃꯒꯦ꯫ ꯕꯥꯏ ꯕꯥꯏ꯫ ꯕꯥꯏ ꯕꯥꯏ꯫ ꯍꯜꯂꯣ꯫ ꯍꯜꯂꯣ ꯍꯥꯏꯔꯦꯁꯦ꯫ ꯆꯦꯜꯂꯣ꯫ ꯍꯜꯂꯣ, ꯆꯦꯜꯂꯣ, ꯆꯦꯜꯂꯣ, ꯆꯦꯜꯂꯣ꯫ Good afternoon, Miss. Good afternoon. ꯌꯧꯔꯛꯑꯕ꯭ꯔꯣ? ꯑꯥꯎ꯫ ꯀꯔꯥꯏ ꯆꯠꯂꯨꯏꯅꯣ? ꯀꯔꯥꯏꯁꯨ ꯆꯠꯇꯦ꯫ ꯑꯗꯨ ꯆꯦꯜꯂꯣ, ꯆꯦꯜꯂꯣ ꯍꯥꯏꯗꯨꯗꯤ ꯍꯧꯖꯤꯛ ꯃꯃꯥꯅ꯫ ꯃꯥꯡꯒꯣꯟꯗ ꯂꯩꯔꯨꯕ꯫ ꯑꯣ, ꯃꯥꯡꯒꯣꯟꯗ ꯂꯩꯔꯨꯕ꯫ ꯑꯗ ꯃꯃꯥꯅ ꯀꯣꯜ ꯐꯪꯉꯦ ꯂꯥꯛꯑꯣꯅ ꯍꯥꯏꯔꯛꯄꯅꯦꯕꯀꯣ꯫ ꯑꯗꯣ ꯀꯔꯤ ꯃꯃꯤꯡ ꯀꯧꯒꯦ? ꯈꯣꯡꯖꯥꯡꯗ ꯌꯥꯏꯁꯦꯟꯕꯤ꯫ ꯌꯥꯏꯆꯦꯟꯕꯤ ꯅꯨꯡꯉꯥꯏꯔꯤꯕ꯭ꯔꯣ? ꯅꯨꯡꯉꯥꯏꯔꯤ꯫ ꯅꯨꯡꯉꯥꯏꯅ ꯂꯩꯗꯧꯅꯤꯀꯣ꯫ ꯐꯖꯅ꯫ ꯑꯗꯣ ꯌꯥꯏꯆꯦꯟꯕꯤ ꯏꯁꯩ ꯁꯛꯂꯛꯑꯣ꯫ ꯍꯣꯏ꯫ ꯎꯕꯗ ꯉꯥꯎꯖꯔꯦ, ꯅꯇꯧ ꯆꯥꯛꯆꯔꯦ, ꯌꯦꯡꯂꯦ ꯄꯦꯟꯗꯔꯦ ꯍꯥ ꯅꯪꯒꯤ ꯁꯥꯏꯈꯣꯝꯁꯦ꯫ ꯁꯥꯔꯛꯄꯔꯥ ꯅꯪꯕꯨ ꯇꯥꯏꯕꯪ ꯃꯄꯨꯅ ꯑꯩꯇꯒꯤ ꯑꯣꯏꯌꯨ ꯍꯥꯏꯅ? ꯂꯥꯛꯄꯔꯥ ꯍꯥꯏꯌꯨ ꯇꯥꯏꯕꯪꯁꯤꯗ ꯑꯩꯇꯒꯤ ꯑꯣꯏꯅ ꯅꯪꯁꯦ? ꯑꯣꯏꯒꯤ ꯅꯥꯆꯣꯝ ꯌꯦꯠꯇ ꯆꯤꯟꯕꯤꯔꯣ, ꯂꯩꯖꯔꯒꯦ ꯄꯨꯟꯁꯤꯁꯦ ꯅꯅꯥꯛꯇ꯫ ꯈꯣꯡꯕ ꯆꯤꯔꯣ ꯆꯣꯏꯔ ꯁꯝꯂꯥꯡꯁꯦ, ꯑꯣꯏꯖꯔꯒꯦ ꯊꯃꯣꯏꯗꯣ ꯑꯩꯇꯒꯤ꯫ ꯂꯥ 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 ꯂꯥ꯫ ꯁꯥ ꯈꯣꯏꯃꯨ, ꯈ꯭ꯋꯥꯡꯖꯦꯝꯕ ꯈꯣꯏꯃꯨ, ꯅꯪ ꯎꯕꯗ ꯂꯩꯔꯥꯡꯁꯦ ꯁꯛꯀꯥꯏꯔꯦ꯫ ꯄꯣꯝꯁꯥꯠꯅꯕꯤ ꯂꯩꯔꯥꯡꯁꯦ ꯁꯛꯀꯥꯏꯔꯦ꯫ ꯆꯦꯛꯁꯤꯜꯂꯣ, ꯆꯦꯛꯁꯤꯜꯂꯣ, ꯊꯃꯣꯏ ꯆꯦꯛꯁꯤꯜꯂꯣ꯫ ꯆꯦꯛꯁꯤꯜꯂꯣ, ꯅ ꯆꯦꯛꯁꯤꯜꯂꯣ, ꯆꯦꯠꯅ ꯊꯨꯝꯖꯤꯜꯂꯣ꯫ Thank you, Miss. ꯌꯥꯝ ꯐꯖꯈ꯭ꯔꯦ ꯌꯥꯏꯆꯦꯟꯕꯤꯒꯤ ꯏꯁꯩ꯫ ꯑꯗꯣ ꯈꯣꯏꯃꯨ ꯍꯥꯏꯁꯦ ꯀꯅꯥꯅꯣ ꯈꯪꯕ꯭ꯔꯥ? ꯈꯪꯉꯦ꯫ ꯈꯪꯉꯦ? ꯈꯣꯏꯃꯨ ꯍꯥꯏꯁꯦ ꯀꯅꯥꯅꯣ? ꯅꯨꯄꯥꯗꯣ꯫ ꯅꯨꯄꯥꯗꯣ? ꯌꯥꯝ ꯈꯪꯉꯦ꯫ ꯑꯗꯣ ꯌꯥꯏꯆꯦꯟꯕꯤ, ꯍꯌꯦꯡ ꯁꯤꯒꯤ ꯏꯁꯩꯁꯦ ꯑꯧ꯫ ꯋꯥꯍꯣꯡꯗ ꯂꯥꯛꯑꯒ ꯁꯛꯄ ꯉꯝꯒꯗ꯭ꯔꯣ? ꯉꯝꯃꯣꯏ꯫ ꯉꯝꯃꯣꯏꯌꯦ? ꯀꯩꯒꯤ? ꯈꯪꯗꯦ꯫ ꯌꯥꯔꯣꯏ, ꯁꯛꯇꯕ ꯌꯥꯔꯣꯏ꯫ ꯀꯩꯗꯧꯕꯒꯤ ꯉꯝꯃꯣꯏꯗꯣꯏꯅꯣ? ꯍꯥꯏꯔꯛꯑꯣ, ꯃꯔꯝ ꯍꯥꯏꯔꯛꯑꯣ꯫ ꯃꯔꯝ ꯂꯩꯇꯦ꯫ ꯀꯔꯤ ꯂꯩꯇꯦ? ꯃꯔꯝ ꯂꯩꯇꯦ꯫ ꯃꯔꯝ ꯂꯩꯇꯦ? ꯑꯧ꯫ ꯑꯗꯨꯒ ꯀꯩꯒꯤ ꯉꯝꯃꯣꯏꯗꯣꯏꯕ? ꯌꯨꯝꯗꯅ ꯁꯛꯄ ꯉꯝꯃꯒ ꯋꯥꯍꯣꯡꯗ ꯂꯥꯛꯑꯒ ꯁꯛꯄ ꯀꯩꯗꯧꯕꯩ ꯉꯝꯃꯣꯏꯗꯣꯏꯕ? ꯈꯪꯗꯦ꯫ ꯑꯃꯨꯛꯁꯨ ꯍꯥꯏꯔꯦ꯫ ꯀꯃꯥꯏꯅ ꯇꯧꯅꯤ ꯁꯤꯗꯤ? ꯃꯤꯁ, ꯏꯅꯥꯎ ꯃꯆꯥ ꯄꯥꯏꯔꯛꯀꯦ꯫ ꯑꯗꯣ ꯃꯊꯪꯗꯗꯤ ꯄꯥꯎꯈꯨꯝ ꯈꯨꯝꯃꯛꯎꯀꯣ꯫ ꯍꯣꯏ꯫ ꯄꯥꯏꯍꯜꯂꯣ, ꯄꯥꯏꯍꯜꯂꯣ, ꯅꯅꯥꯎ ꯑꯃꯨꯛ ꯄꯥꯏꯍꯜꯂꯣ꯫ Good afternoon. ꯀꯔꯤ ꯃꯃꯤꯡ ꯀꯧꯒꯦ? ꯂꯟꯊꯣꯏꯕ꯫ ꯂꯟꯊꯣꯏꯕ꯫ ꯂꯟꯊꯣꯏꯕ, ꯏꯁꯩ ꯁꯛꯇꯣꯏꯔꯣ? ꯍꯣꯏ, ꯏꯃꯥ, ꯏꯃꯥ ꯍꯣ꯫ ꯍꯧꯔꯣ, ꯍꯧꯔꯣ꯫ ꯍꯣ, ꯏꯃꯥ, ꯏꯃꯥ ꯍꯣ, ꯑꯩꯁꯨ ꯂꯥꯛꯀꯦ, ꯏꯃꯥ ꯍꯣ꯫ ꯅꯣꯡ ꯆꯤꯡ ꯂꯥꯛꯀꯅꯨ, ꯁꯥꯇꯤꯟ ꯁꯨꯞꯆꯅ ꯃꯔꯥꯡꯅ꯫ ꯂꯝꯕꯤ ꯂꯥꯜꯂꯤ ꯂꯥꯛꯀꯅꯨ, ꯆꯩꯁꯨ ꯁꯨꯞꯆꯅ ꯃꯔꯥꯡꯅ꯫ ꯂꯝꯕꯤ ꯂꯥꯜꯂꯤ ꯂꯥꯛꯀꯅꯨ, ꯁꯥꯇꯤꯟ ꯁꯨꯞꯆꯅ ꯃꯔꯥꯡꯅ꯫ ꯑꯩꯅ ꯍꯌꯦꯡ ꯆꯥꯎꯔꯒ ꯈꯔ ꯐꯔꯒ, ꯁꯟꯖꯦꯟ ꯊꯣꯡꯁꯦ ꯊꯣꯡꯒꯥꯏꯗ ꯀꯅꯥ ꯀꯩꯅꯣ ꯇꯧꯕꯗ ꯏꯃꯥꯅ ꯏꯃꯥ ꯀꯧꯕꯗ ꯍꯥ ꯈꯨꯝꯂꯔꯣꯏ꯫ ꯂꯣꯏꯔꯒꯦ, ꯃꯤ ꯂꯣꯏꯔꯕꯣ? ꯑꯗꯨꯗꯤ ꯃꯊꯪꯗꯁꯨ ꯐꯖꯕ ꯑꯃ ꯁꯛꯂꯛꯎꯀꯣ꯫ ꯍꯣꯏ ꯍꯥꯏꯈ꯭ꯔꯣ꯫ ꯍꯣꯏ꯫ ꯕꯕꯥꯏ ꯉꯁꯤꯒꯤꯗꯤ꯫ ꯊꯝꯃꯒꯦ ꯃꯤꯁ ꯍꯥꯏꯈ꯭ꯔꯣ꯫ ꯊꯝꯃꯒꯦ ꯃꯤꯁ꯫ ꯕꯕꯥꯏ꯫ ꯕꯥꯏ ꯕꯥꯏ ꯍꯥꯏꯈ꯭ꯔꯣ꯫ ꯕꯥꯏ ꯕꯥꯏ꯫ ꯍꯜꯂꯣ꯫ ꯍꯜꯂꯣ꯫ ꯀꯣꯜ ꯇꯧꯔꯛꯏꯁꯤ ꯀꯔꯤ ꯃꯃꯤꯡ ꯀꯧꯒꯦ? ꯃꯤꯁꯅꯥ꯫ ꯃꯤꯁꯅꯥ꯫ ꯍꯣꯏ꯫ ꯃꯤꯁꯅꯥꯁꯦ ꯑꯩ ꯀꯥꯎꯊꯣꯛꯈ꯭ꯔꯦ꯫ ꯍꯣ, ꯃꯤꯁꯅꯥ꯫ ꯍꯥꯎ꯫ ꯀꯩꯗꯧꯕꯩ ꯀꯥꯎꯔꯤꯅꯣꯅ ꯍꯪꯉꯛꯇꯤꯌꯦ꯫ ꯉꯁꯤꯗꯤ ꯀꯩ ꯏꯟꯁꯥꯡ ꯆꯥꯔꯒꯦ? ꯆꯒꯦꯝ ꯄꯣꯝꯃꯦ꯫ ꯆꯒꯦꯝ ꯄꯣꯝꯕ ꯆꯥꯏꯕ? ꯍꯣꯏ꯫ ꯉꯥ ꯊꯣꯡꯕ ꯆꯥꯎ ꯍꯥꯏꯔꯒ꯫ ꯑꯗꯣ ꯀꯔꯤ ꯏꯁꯩ ꯁꯛꯇꯣꯏꯕ ꯉꯁꯤꯗꯤ? ꯑꯣꯏ ꯍꯣꯏ꯫ ꯑꯣꯏ ꯍꯣꯏ꯫ ꯍꯣꯏ꯫ ꯍꯧꯔꯣ, ꯍꯧꯔꯣ, ꯑꯗꯨꯗꯤ ꯍꯧꯔꯣ꯫ ꯍꯧꯔꯒꯦ, ꯃꯤꯁ꯫ ꯍꯧꯔꯣ꯫ ꯑꯣꯏ ꯍꯣꯏ, ꯅꯨꯡꯁꯤꯍꯜꯂꯦ ꯅꯪꯁꯦ, ꯄꯥꯝꯃꯜꯂꯕꯗ ꯑꯩꯅ ꯉꯥꯎꯖꯩꯗ, ꯄꯥꯝꯃꯨꯏꯗ꯫ ꯑꯣꯏ ꯍꯣꯏ ꯄꯥꯝꯃꯨꯔꯛꯇꯒꯤ ꯄꯥꯝꯃꯨꯕ ꯅꯨꯡꯁꯤꯔꯛꯇꯒꯤ ꯅꯨꯡꯁꯤꯕ ꯌꯥꯝꯃꯜꯂꯦ, ꯅꯨꯡꯁꯤꯃꯜꯂꯦ꯫ ꯃꯔꯧꯒ ꯂꯩꯅ ꯄꯥꯏꯍꯧꯕ ꯃꯤꯅꯣꯛꯀ ꯍꯦꯟꯅ ꯅꯣꯛꯂꯝꯕ ꯎꯔꯒ ꯑꯩꯅ ꯆꯥꯛꯍꯧꯕ ꯑꯩꯅ ꯍꯦꯟꯅ ꯄꯪꯖꯕ ꯐꯥꯎꯍꯟꯕ ꯍꯦꯟꯃꯜꯂꯦ꯫ ꯆꯥꯎꯍꯜꯂꯦ, ꯋꯥꯍꯜꯂꯦ, ꯑꯩꯁꯦ ꯉꯥꯎꯍꯜꯂꯦ, ꯍꯦꯟꯃꯜꯂꯦ, ꯆꯥꯎꯍꯜꯂꯦ, ꯋꯥꯍꯜꯂꯦ, ꯑꯩꯁꯦ ꯉꯥꯎꯍꯜꯂꯦ꯫ ꯈꯜꯂꯤ ꯋꯥꯈꯜꯅ ꯅꯪꯒꯤ ꯉꯥꯛꯇꯒ ꯍꯥꯏꯔꯤ ꯊꯃꯣꯏꯅ ꯅꯪꯕꯨ ꯅꯨꯡꯁꯤꯌꯦ꯫ ꯇꯥꯒꯤ ꯈꯣꯟꯖꯦꯜꯁꯨ ꯃꯤꯀꯨꯞ ꯍꯣꯡꯗꯅ ꯅꯥꯞꯄꯁꯦ ꯁꯦꯡꯅ ꯋꯥꯈꯜ ꯁꯦꯡꯅꯕ ꯍꯣ ꯂꯝꯕꯤꯗ ꯃꯪꯅꯕ ꯍꯧꯔ ꯅꯪꯒꯤ ꯃꯪꯂꯥꯟꯗ ꯑꯩꯕꯨ ꯂꯝꯖꯤꯡꯕꯤꯌꯨ ꯐꯥꯖꯤꯟꯕꯤꯌꯨ ꯅꯪꯒꯤ ꯉꯥꯛꯇꯒ꯫ Thank you. ꯀꯩꯒꯤꯅꯣ ꯄꯕꯞ ꯂꯣꯏꯁꯜꯂꯤꯁꯦ ꯀꯩꯒꯤꯅꯣ? ꯍꯥ? ꯄꯕꯞ ꯂꯣꯏꯁꯜꯂꯤ ꯀꯩꯒꯤꯅꯣꯕ? ꯀꯥꯎꯊꯣꯛꯈ꯭ꯔꯕꯣ? ꯅꯠꯇꯦ, ꯄꯔꯤꯈꯥ ꯀꯨꯏꯗꯗꯅ ꯏꯁꯩ ꯃꯇꯦꯛ ꯃꯇꯦꯛ ꯐꯥꯕ꯫ ꯑꯣ, ꯃꯇꯦꯛ ꯃꯇꯦꯛ ꯐꯥꯕꯅꯦꯕꯀꯣ, ꯃꯄꯨꯡ ꯐꯥꯍꯧꯗ꯭ꯔꯦꯕ꯫ ꯇꯝꯕ ꯅꯪꯍꯧꯗꯕ꯫ ꯇꯝꯕ ꯅꯪꯍꯧꯗ꯭ꯔꯕ ꯑꯦꯛꯖꯥꯝ꯫ ꯑꯦꯛꯖꯥꯝ ꯅꯨꯡꯉꯥꯏꯕ꯭ꯔꯣ? ꯍꯧꯗ꯭ꯔꯤꯌꯦ꯫ ꯍꯧꯗ꯭ꯔꯤꯌꯦ? ꯍꯣꯏ꯫ ꯑꯣ, ꯑꯗꯨꯗꯤ ꯂꯥꯏꯔꯤꯛ ꯐꯖꯅ ꯄꯥꯎꯀꯣ꯫ ꯍꯣꯏ, ꯃꯤꯁ꯫ ꯕꯥꯏ ꯕꯥꯏ꯫ ꯕꯥꯏ ꯕꯥꯏ꯫ Hello. Hello. Good afternoon. Good night. ꯀꯩꯗꯧꯔꯒꯦ? ꯀꯔꯤ ꯃꯃꯤꯡ ꯀꯧꯒꯦ ꯀꯣꯜ ꯇꯧꯔꯛꯏꯁꯤꯕꯣ? ꯄꯤꯕ ꯉꯥꯟꯕ꯫ ꯄꯤꯕꯥ ꯉꯥꯟꯕ? ꯄꯤꯕꯥ ꯉꯥꯟꯕ ꯍꯣꯏꯒꯤ ꯌꯨꯝꯗꯣ ꯀꯗꯥꯏꯗꯅꯣ ꯂꯩꯕꯗꯣ? ꯎꯈꯣꯡꯁꯥꯡꯗ꯫ ꯎꯈꯣꯡꯁꯥꯡꯗꯅꯦꯕꯀꯣ꯫ ꯑꯗꯨꯗꯤ ꯄꯤꯕꯥ ꯉꯥꯟꯕꯁꯦ ꯍꯧꯖꯤꯛ ꯀꯔꯤ ꯇꯧꯗꯣꯏꯅꯣ? ꯏꯁꯩ ꯁꯛꯇꯣꯏꯅꯤ꯫ ꯏꯁꯩ ꯁꯛꯇꯣꯏꯕ? ꯍꯧꯔꯣꯀꯣ꯫ ꯍꯧꯔꯣ, ꯍꯧꯔꯣ꯫ ꯑꯃꯁꯨ ꯑꯣꯏꯊꯔꯦ, ꯑꯃꯁꯨ ꯑꯣꯏꯊꯔꯦ, ꯅꯪꯁꯨ ꯑꯣꯏꯊꯔꯦ꯫ ꯑꯩꯕꯨ ꯀꯟꯕꯤꯌꯨ ꯃꯐꯝꯁꯤꯗ, ꯃꯐꯝꯁꯤꯗ꯫ ꯑꯗꯨꯒ ꯄꯤꯕꯥ ꯉꯥꯟꯕ ꯏꯁꯩ ꯀꯥꯎꯈ꯭ꯔꯕꯣ? ꯑꯇꯣꯞꯄ ꯑꯃ ꯁꯛꯂꯛꯀꯦ, ꯑꯗꯨ ꯑꯇꯣꯞꯄ ꯑꯃ ꯁꯛꯂꯛꯑꯒꯦ꯫ ꯍꯧꯔꯣ, ꯍꯧꯔꯣ꯫ ꯅꯇꯧꯅ ꯁꯨꯝ ꯏꯟꯁꯤꯟꯕꯒꯤ ꯍꯦꯟꯅ ꯅꯪꯕꯨ ꯅꯨꯡꯁꯤꯗꯕ ꯑꯩꯁꯨ ꯀꯩꯁꯨꯝ ꯆꯨꯝꯅꯤ ꯅꯪꯅ ꯆꯥꯍꯧꯔꯦ ꯍꯥꯏꯖꯒꯦ ꯅꯪ ꯀꯔꯤꯅ ꯑꯣꯏꯖꯔꯦ ꯅꯪꯁꯦ ꯑꯩꯅ ꯅꯨꯡꯁꯤꯕ ꯑꯣꯏꯖꯔꯦ꯫ ꯌꯥꯝ ꯐꯖꯈ꯭ꯔꯦ ꯄꯤꯕꯥ ꯉꯥꯟꯕꯒꯤ ꯏꯁꯩ꯫ ꯑꯗꯣ ꯄꯤꯕꯥ ꯉꯥꯟꯕꯁꯦ ꯍꯌꯦꯡꯋꯥꯏ ꯆꯥꯎꯔꯒ ꯄꯨꯂꯤꯁ ꯑꯣꯏꯅꯦꯕ? ꯍꯣꯏ꯫ ꯄꯨꯂꯤꯁ ꯑꯣꯏꯕꯗꯤ ꯀꯩꯗꯧꯅꯤ ꯍꯥꯏꯕ ꯑꯗꯨꯒ? ꯇꯜꯂꯤꯗ, ꯈꯨꯝꯗꯦꯗ꯫ ꯃꯔꯝ ꯃꯣꯛꯇꯦꯗ꯫ ꯀꯅꯥꯅꯣ ꯆꯤꯔꯣꯟ ꯇꯧꯔꯛꯏꯗꯣ ꯀꯅꯥꯅꯣ? ꯈꯪꯗꯦ꯫ ꯈꯪꯗꯤꯌꯦ? ꯑꯦ, ꯑꯣꯏꯗꯕ ꯌꯥꯝ ꯉꯥꯡꯉꯦ꯫ ꯃꯤꯁ, ꯑꯃꯒ ꯁꯛꯀꯦ꯫ ꯑꯃꯒ ꯁꯛꯀꯦ? ꯑꯥ꯫ ꯁꯛꯑꯣ, ꯁꯛꯑꯣ꯫ ꯑꯗꯨꯗꯤ, ꯑꯩꯇꯒꯤꯅꯤ ꯈꯟꯖꯔꯨꯕ ꯊꯃꯣꯏꯗ ꯃꯩꯆꯥꯛ ꯑꯣꯏꯅ ꯍꯥꯞꯂꯒꯦ ꯍꯟꯖꯤꯟ ꯍꯟꯖꯤꯟ ꯅꯐꯝꯗ ꯅꯨꯡꯁꯤꯕ ꯎꯠꯂꯨꯕ ꯑꯩ꯫ ꯋꯥꯔꯧꯗꯦ ꯇꯥꯍꯧꯔꯦ꯫ ꯋꯥꯔꯧꯗꯦ ꯅꯪꯅ ꯅꯨꯡꯁꯤꯕ꯫ ꯃꯤꯁ, ꯂꯣꯏꯖꯔꯦ꯫ ꯃꯔꯝ ꯌꯥꯝ ꯃꯣꯛꯑꯦꯕꯨ꯫ ꯕꯤꯕꯥꯉꯥꯟꯕ, ꯕꯥꯏ-ꯕꯥꯏ꯫ ꯕꯥꯏ-ꯕꯥꯏ꯫ ꯄꯨꯂꯤꯁ ꯑꯣꯏꯔꯒ ꯀꯔꯤ ꯇꯧꯒꯗꯕꯅꯣꯗꯣ ꯃꯊꯪꯗꯗꯤ ꯈꯪꯉꯛꯎꯀꯣ꯫ ꯀꯥꯎꯕ ꯌꯥꯗꯦꯀꯣ꯫ ꯕꯥꯏ-ꯕꯥꯏ꯫ ꯕꯥꯏ꯫ Hello. Hello. Good afternoon. Good afternoon. Call ꯇꯧꯔꯛꯏꯁꯦ ꯀꯔꯤ ꯃꯃꯤꯡ ꯀꯧꯒꯦ? ꯁꯅꯨꯕꯝꯗ ꯂꯝꯉꯥꯟꯕꯤ꯫ ꯂꯝꯉꯥꯟꯕꯤ, ꯂꯥꯎꯠ ꯁ꯭ꯄꯤꯀꯔ ꯊꯥꯗꯣꯛꯀꯅꯨꯀꯣ꯫ ꯍꯣꯏ꯫ ꯏꯁꯩ ꯍꯧꯔꯣ꯫ ꯍꯣꯏ꯫ ꯃꯤꯁ, ꯍꯧꯔꯒꯦ꯫ ꯍꯧꯔꯣ꯫ ꯏꯀꯥꯏꯔ ꯃꯤꯠꯀꯤ ꯃꯥꯏꯔꯣꯝꯗ ꯊꯦꯝꯂꯤ ꯄꯨꯛꯅꯤꯡ ꯅꯪꯅ, ꯋꯥꯈꯜꯁꯨ ꯑꯩꯒꯤ ꯃꯤꯍꯨꯜꯁꯨ ꯐꯥꯖꯤꯜꯂ ꯅꯪꯒꯤ ꯅꯨꯡꯁꯤꯕꯅ, ꯃꯔꯣꯜ ꯊꯣꯛꯇ ꯌꯦꯡꯂꯤꯗꯣ, ꯁꯦꯡꯅ ꯍꯥꯏꯕꯔ ꯅꯨꯡꯁꯤꯔꯤ? ꯉꯥꯎꯖꯕ ꯑꯩꯅ ꯈꯟꯖꯕ, ꯈꯪꯂꯨꯗꯦ ꯑꯩꯅꯤ ꯅꯨꯡꯁꯤꯕ, ꯉꯥꯏꯖꯒꯦ ꯅꯪꯇꯕꯨ ꯅꯤꯡꯖꯒꯦ, ꯇꯥꯛꯂꯒꯦ ꯑꯩꯒꯤ ꯅꯨꯡꯁꯤꯕ, ꯈꯟꯖꯒꯦ ꯅꯪꯇꯕꯨ ꯊꯝꯖꯒꯦ, ꯑꯣꯏꯖꯔꯣꯏꯁꯦ ꯅꯪꯇꯒꯤ, ꯂꯦꯞꯂꯔꯕꯗ ꯃꯤꯠꯃꯥꯡꯗ ꯍꯣꯡꯂꯤ ꯊꯃꯣꯏ ꯇꯥꯐꯂꯦ꯫ ꯅꯨꯡꯁꯤꯕꯗꯣ ꯎꯠꯂꯣ ꯑꯃꯨꯛꯇ, ꯇꯥꯅꯤꯡꯕ ꯋꯥꯍꯩꯅꯁꯨ ꯍꯥꯏꯔꯔꯣ, ꯅꯇꯧꯅ ꯁꯨꯝ ꯏꯟꯁꯤꯟꯕꯅꯤ, ꯍꯦꯟꯅ ꯅꯪꯕꯨ ꯅꯨꯡꯁꯤꯅꯕ ꯈꯜꯂꯦ ꯑꯩꯁꯨ ꯅꯪꯒꯤ ꯁꯨꯝ, ꯆꯨꯝꯂꯦ ꯅꯪꯅ ꯆꯥꯛꯍꯜꯂꯦ, ꯉꯥꯏꯖꯒꯦ ꯅꯪꯇꯕꯨ ꯅꯤꯡꯖꯒꯦ, ꯇꯥꯛꯂꯒꯦ ꯑꯩꯒꯤ ꯅꯨꯡꯁꯤꯕ, ꯈꯟꯖꯒꯦ ꯅꯪꯇꯕꯨ ꯊꯝꯖꯒꯦ, ꯑꯣꯏꯖꯔꯣꯏꯁꯦ ꯅꯪꯇꯒꯤ꯫ ꯅꯪꯒꯤ ꯃꯤꯠꯅ ꯊꯠꯂꯒ ꯀꯩꯒꯤ ꯊꯦꯝꯂꯤ ꯄꯨꯛꯅꯤꯡꯗ? ꯍꯛꯆꯥꯡꯁꯨ ꯑꯩꯒꯤ ꯊꯋꯥꯏꯁꯨ ꯑꯣꯏꯔꯦ ꯄꯨꯝꯕ ꯅꯪꯇꯒꯤ꯫ ꯁꯣꯟꯖꯔꯤ ꯅꯪꯇꯕꯨ ꯈꯟꯖꯔꯤ, ꯐꯪꯅꯕ ꯅꯪꯁꯦ ꯑꯩꯇꯒꯤ꯫ ꯍꯤꯡꯂꯤ ꯄꯨꯟꯁꯤꯁꯨ ꯅꯪꯒꯤ, ꯂꯩꯕꯤꯔꯣ ꯑꯁꯨꯝ ꯂꯦꯡꯗꯅ꯫ ꯉꯥꯏꯖꯒꯦ ꯅꯪꯇꯕꯨ ꯅꯤꯡꯖꯒꯦ, ꯇꯥꯛꯂꯒꯦ ꯑꯩꯒꯤ ꯅꯨꯡꯁꯤꯕ, ꯈꯟꯖꯒꯦ ꯅꯪꯇꯕꯨ ꯊꯝꯖꯒꯦ, ꯑꯣꯏꯖꯔꯣ ꯑꯩꯁꯦ ꯅꯪꯇꯒꯤ꯫ Thank you, miss. ꯌꯥꯝ ꯐꯖꯈ꯭ꯔꯦ ꯂꯝꯉꯥꯟꯕꯤꯒꯤ ꯏꯁꯩ, ꯃꯔꯝ ꯌꯥꯝ ꯃꯣꯛꯑꯦ꯫ ꯑꯉꯥꯡꯒꯤ ꯊꯧꯔꯝꯗꯀꯣ ꯏꯁꯩ ꯐꯖ ꯐꯖꯕ ꯃꯌꯥꯝꯗ ꯇꯥꯍꯟꯕꯒꯤꯀꯣ꯫ ꯇꯥꯕ꯭ꯔꯣ ꯂꯝꯉꯥꯟꯕꯤ? ꯍꯥ? ꯇꯥꯕ꯭ꯔꯣ? ꯇꯥꯏ꯫ ꯀꯩ ꯏꯟꯖꯥꯡ ꯆꯥꯒꯦ ꯉꯁꯤ? ꯃꯥꯏꯔꯦꯟ ꯊꯣꯡꯕ꯫ ꯃꯊꯪꯗꯁꯨ ꯐꯖꯕ ꯑꯃ ꯁꯛꯇꯣꯛꯁꯤꯀꯣ ꯑꯗꯨꯗꯤ꯫ ꯕꯥꯏ-ꯕꯥꯏ ꯉꯁꯤꯒꯤꯗꯤ꯫ ꯍꯜꯂꯣ꯫ ꯍꯜꯂꯣ꯫ ꯑꯉꯥꯡ ꯄꯥꯏꯍꯟꯕꯤꯔꯣ꯫ ꯄꯥꯏꯍꯟꯕꯤꯔꯣ꯫ ꯍꯣꯏ, ꯌꯥꯇꯤꯝꯕ꯫ ꯁꯦ꯫ ꯉꯥꯏꯈꯣꯀꯣ꯫ ꯁꯦ, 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 ꯁꯦ꯫ Good afternoon. Good morning. Good ꯀꯩꯅꯣ ꯇꯧꯔꯤꯁꯤꯕꯣ? ꯒꯨꯗ ꯃꯣꯔꯅꯤꯡ ꯍꯥꯏꯁꯤ ꯀꯩꯅꯣ? ꯑꯥꯐꯇꯔꯅꯨꯟ ꯍꯥꯏꯕꯅꯤ꯫ ꯑꯥꯐꯇꯔꯅꯨꯟ ꯍꯥꯏꯕꯅꯦ꯫ ꯑꯥꯐꯇꯔꯅꯨꯟ ꯍꯥꯏꯕ꯭ꯔꯣ? ꯀꯔꯤ ꯃꯃꯤꯡ ꯀꯧꯒꯦ ꯏꯆꯥ ꯊꯣꯏꯕꯁꯤꯕꯣ? ꯔꯥꯏꯝ ꯑꯝꯇ ꯁꯛꯀꯦ꯫ ꯑꯝꯇ ꯁꯛꯀꯦ꯫ ꯀꯔꯤ ꯃꯃꯤꯡ ꯀꯧꯒꯦꯗꯣ? ꯐꯖꯅ ꯈꯨꯝꯃꯣ꯫ ꯐꯖꯅ ꯄꯥꯏꯌꯨꯁꯦ, ꯐꯖꯅ ꯈꯨꯝꯃꯣ꯫ ꯐꯖꯅ ꯈꯨꯝꯃꯣ, ꯐꯖꯅ ꯄꯥꯏꯔꯒ ꯃꯣꯕꯥꯏꯜꯗꯣ ꯅꯥꯀꯣꯡ ꯃꯌꯥꯗ ꯄꯨꯁꯜꯂꯣ, ꯃꯤꯁꯅ꯫ ꯌꯥꯏꯆꯦꯟꯕ ꯀꯧꯋꯦ꯫ ꯌꯥꯏꯆꯦꯟꯕ꯫ ꯌꯥꯏꯆꯦꯟꯕ ꯔꯥꯏꯝ ꯁꯛꯇꯣꯏꯔꯣ? ꯑꯗꯨꯅꯦ꯫ ꯌꯥꯏꯆꯦꯟꯕ, ꯇꯥꯕ꯭ꯔꯣ? ꯍꯜꯂꯣ꯫ ꯃꯃꯥ, ꯆꯥꯛ ꯆꯥꯔꯒꯦ꯫ ꯔꯦꯗꯤꯑꯣꯗꯣ ꯂꯩꯊꯕꯤꯌꯣ, ꯅꯥꯀꯟꯗ ꯂꯩꯔꯤꯕ ꯄꯦꯔꯦꯟꯁꯁꯤꯡꯅꯀꯣ, ꯑꯉꯥꯡ ꯁꯔꯨꯛ ꯌꯥꯔꯛꯄ ꯀꯥꯟꯗ ꯔꯦꯗꯤꯑꯣꯁꯨ ꯊꯥꯖꯟꯗꯦ꯫ ꯃꯃꯥ, ꯆꯥꯛ ꯆꯥꯔꯒꯦ꯫ ꯄꯄꯥ, ꯐꯤꯔꯣꯜ ꯁꯦꯠꯄꯤꯔꯣ꯫ ꯀꯀꯥ ꯚꯦꯟ ꯂꯥꯛꯑꯅꯤ꯫ ꯁꯟꯗꯦꯗ ꯅꯉꯣꯛꯇꯗꯤ ꯅꯥ ꯄꯥꯏꯕ ꯇꯥꯔꯦꯗꯣ, ꯅꯥ ꯄꯥꯏꯕ ꯇꯥꯔꯦꯗꯣ꯫ Thank you, miss. ꯌꯥꯏꯁꯦꯟꯕ ꯀꯩ ꯂꯝꯗꯒꯤꯅꯣ? ꯔꯥꯏꯝꯁ ꯌꯥꯝ ꯐꯖꯈ꯭ꯔꯦ꯫ ꯏꯔꯣꯏꯁꯦꯝꯕꯗꯒꯤ꯫ ꯏꯔꯣꯏꯁꯦꯝꯕꯗꯒꯤ꯫ ꯀꯩ ꯏꯟꯁꯥꯡ ꯆꯥꯒꯦ ꯉꯁꯤ? ꯍꯥ? ꯈꯥꯡꯉꯕꯣꯛꯇꯒꯤ꯫ ꯀꯩ ꯏꯟꯁꯥꯡ ꯆꯥꯒꯦ? ꯍꯋꯥꯏ ꯊꯣꯡꯉꯦ꯫ ꯍꯋꯥꯏ ꯊꯣꯡꯕ ꯆꯥꯏꯌꯦ? ꯀꯣꯜꯁꯦ ꯇꯠꯈ꯭ꯔꯦ꯫ ꯊꯥꯒꯠꯆꯔꯤ ꯃꯌꯥꯝ ꯄꯨꯝꯅꯃꯛ ꯇꯣꯉꯥꯟ ꯇꯣꯉꯥꯟꯕ ꯄ꯭ꯂꯦꯠꯐꯣꯝꯗ ꯁꯔꯨꯛ ꯌꯥꯕꯤꯔꯤꯕꯁꯤꯡ꯫ ꯑꯉꯥꯡꯒꯤ ꯊꯧꯔꯝ ꯂꯩꯔꯤꯕ ꯑꯉꯥꯡꯁꯤꯡ, ꯍꯩꯖ ꯍꯩꯖꯕ ꯃꯌꯥꯝ ꯃꯃꯥꯡꯗ ꯊꯣꯛꯑꯒ ꯋꯥ ꯉꯥꯡꯕ ꯇꯝꯕꯤꯕꯀꯣ, ꯃꯥꯒꯤ ꯍꯩꯖꯕꯁꯤꯡ ꯑꯀꯤꯕ ꯂꯩꯇꯅ, ꯏꯀꯥꯏꯕ ꯂꯩꯇꯅ ꯄꯥꯡꯊꯣꯛꯄ ꯉꯝꯅꯅꯕꯒꯤꯗꯃꯛ ꯍꯧꯖꯤꯛꯇꯒꯤ ꯍꯧꯅ ꯑꯩꯈꯣꯏꯅ ꯁꯦꯝꯕꯤꯕ ꯑꯃ ꯗꯔꯀꯥꯔ ꯑꯣꯏ꯫ ꯄꯨꯝꯅꯃꯛꯄꯨ ꯍꯟꯅ ꯍꯟꯅ ꯊꯥꯒꯠꯆꯔꯤ꯫ ꯂꯣꯏꯅꯃꯛ ꯊꯧꯔꯝꯁꯦ ꯇꯥꯕꯤꯔꯤꯕ ꯃꯥꯏꯀꯩ ꯈꯨꯗꯤꯡꯗ ꯂꯩꯕꯤꯔꯤꯕꯁꯤꯡ, ꯀꯣꯜꯗꯤ ꯑꯗꯨꯝ ꯇ꯭ꯔꯥꯏ ꯇꯧꯕꯤꯔꯝꯒꯅꯤ ꯑꯌꯥꯝꯕ ꯌꯨꯝꯊꯣꯡ ꯑꯌꯥꯝꯕꯗ, ꯑꯗꯨꯕꯨ ꯀꯣꯜꯁꯦ ꯃꯌꯥꯝ ꯌꯥꯝꯈꯤꯕꯅ ꯐꯪꯗꯕ ꯑꯗꯨꯃꯛ ꯌꯥꯎꯏ꯫ ꯑꯗꯨꯕꯨ ꯍꯣꯠꯅꯕꯤꯌꯨ ꯂꯦꯞꯄ ꯂꯩꯇꯅ꯫ Hello. Hello. Good afternoon. Good afternoon, madam. Call ꯇꯧꯔꯛꯏꯁꯦ ꯀꯔꯤ ꯃꯃꯤꯡ ꯀꯧꯒꯦ? ꯌꯨꯅꯤꯛ ꯑꯋꯥꯡ ꯁꯥꯡꯕꯝ꯫ ꯌꯨꯍꯦꯟ ꯍꯥꯏꯔꯣ? ꯌꯨꯅꯤꯛ꯫ ꯌꯨꯅꯤꯛ꯫ ꯃꯤꯡꯁꯦ ꯌꯥꯝ ꯐꯖꯩ꯫ ꯀꯅꯥꯅ ꯊꯣꯟꯕꯤꯔꯤꯅꯣ? ꯄꯄꯥꯅ꯫ ꯄꯄꯥꯅ ꯊꯣꯟꯕꯤꯕꯀꯣ꯫ ꯌꯨꯅꯤꯛꯁꯦ ꯀ꯭ꯂꯥꯁ ꯀꯌꯥ ꯀꯥꯔꯦ ꯍꯧꯖꯤꯛ? ꯀ꯭ꯂꯥꯁ 2꯫ ꯀ꯭ꯂꯥꯁ 2 ꯀꯥꯔꯦꯕꯀꯣ꯫ ꯑꯗꯣ ꯍꯧꯖꯤꯛ ꯌꯨꯅꯤꯛꯅ ꯃꯌꯥꯝꯗ ꯇꯥꯍꯟꯗꯣꯏꯁꯦ ꯀꯔꯤꯅꯣ? ꯏꯁꯩ꯫ ꯏꯁꯩ꯫ ꯑꯗꯨꯗꯤ ꯍꯧꯔꯛꯑꯣ, ꯌꯨꯅꯤꯛ꯫ ꯄꯨꯡ 6:30 ꯇꯥꯔꯦ ꯅꯪꯒꯤ ꯈꯣꯟꯖꯦꯜꯗ꯫ ꯃꯨꯟꯅ ꯂꯥꯛ ꯏꯔꯥ ꯍꯧꯍꯟꯅꯤꯡꯉꯥꯏꯒꯤ ꯊꯧꯔꯥꯡꯗ꯫ ꯊꯝꯕꯥꯜ ꯁꯅꯥꯅ ꯄꯥꯠꯀꯤ ꯑꯣꯏꯗ꯫ ꯌꯥꯈꯤꯔ ꯄꯨꯔꯝꯕ꯫ ꯇꯧꯖꯒꯦ, ꯁꯤꯟꯖꯔꯦ꯫ ꯅꯨꯡꯁꯤ ꯂꯤꯛꯂꯝꯕ꯫ ꯄꯨꯕꯤꯌꯨ꯫ ꯁꯔꯒꯤ ꯃꯥꯂꯦꯝꯕꯨ ꯂꯥꯛꯅꯕꯤꯔꯤꯕ ꯁꯥꯌꯣꯅꯨ꯫ ꯒꯧ ꯒꯧ ꯈꯣꯡꯂꯤꯕ ꯅꯤꯡꯊꯧꯗ ꯁꯥꯌꯣꯅꯨ꯫ ꯖꯨꯝ ꯖꯨꯝ ꯄꯥꯏꯕ ꯇꯔꯦꯠ ꯂꯦꯡꯕ ꯑꯩꯒꯤ ꯁꯥꯏꯀꯜ ꯄꯨꯝꯕ ꯍꯥꯏꯕꯤꯔꯦ꯫ ꯅꯨꯡꯁꯤꯒꯥꯏ ꯅꯨꯡꯁꯤ ꯄꯥꯠꯀꯤꯗ ꯇꯧꯕꯤꯔꯦ꯫ ꯏꯟꯖꯔꯦ꯫ ꯅꯨꯡꯁꯤ ꯂꯝꯗ ꯄꯤꯌꯨ꯫ ꯁꯤꯒꯤ ꯅꯣꯛꯈꯤꯅꯨ, ꯅꯣꯛꯈꯤꯅꯨ, ꯅꯪꯅ꯫ ꯌꯥꯝ thank you. ꯌꯨꯅꯤꯛꯀꯤ ꯏꯁꯩ ꯌꯥꯝ ꯐꯖꯈ꯭ꯔꯦꯀꯣ꯫ ꯌꯨꯅꯤꯛꯁꯦ ꯀꯩ ꯂꯝꯗꯒꯤꯅꯣ? ꯆꯔꯥꯡꯄꯥꯠ ꯃꯃꯥꯡ ꯂꯩꯀꯥꯏꯗꯒꯤ꯫ ꯆꯔꯥꯡꯄꯥꯠ ꯃꯃꯥꯡ ꯂꯩꯀꯥꯏꯗꯒꯤꯀꯣ꯫ ꯑꯗꯣ ꯍꯧꯖꯤꯛꯀꯤ ꯏꯁꯩꯗꯣ ꯀꯅꯥ, ꯀꯩ ꯍꯥꯏꯕ? ꯄꯨꯄꯨ ꯒꯅꯒꯤ ꯃꯁꯨ꯫ ꯄꯨꯄꯨꯒꯤ ꯀꯔꯤ ꯍꯥꯏꯕ? ꯄꯨꯄꯨ ꯒꯅꯒꯤ ꯃꯁꯨ꯫ ꯄꯨꯄꯨ ꯒꯅꯒꯤ ꯃꯁꯨ, ꯑꯣꯀꯦ꯫ ꯑꯗꯣ ꯌꯨꯅꯤꯛ, ꯍꯧꯖꯤꯛꯀꯤ ꯏꯁꯩꯗꯣ ꯀꯅꯥꯅ ꯁꯛꯑꯣꯅ ꯁꯛꯏꯅꯣ? ꯀꯅꯥꯅ ꯇꯝꯕꯤꯒꯦ ꯁꯛꯄꯗ? ꯄꯨꯄꯨꯅ ꯁꯛꯑꯣ ꯍꯥꯏꯕ꯫ ꯄꯨꯄꯨꯅ ꯁꯛꯑꯣꯅ ꯍꯥꯏꯕꯀꯣ꯫ ꯐꯣꯟꯗꯒꯤ ꯇꯝꯕ꯫ ꯑꯗꯨꯒ ꯐꯣꯟꯗꯒꯤ ꯌꯦꯡꯉꯒ ꯇꯝꯕꯅꯦꯕꯀꯣ꯫ ꯑꯧ꯫ ꯃꯔꯝ ꯌꯥꯝ ꯃꯣꯛꯑꯦ, ꯄꯨꯄꯨꯅ ꯍꯥꯏꯕꯁꯨ ꯏꯜꯂꯦ꯫ ꯑꯗꯣ ꯍꯌꯦꯡꯋꯥꯏ ꯆꯥꯎꯔꯒꯗꯤ ꯀꯔꯤ ꯑꯣꯏꯌꯨ ꯍꯥꯏꯒꯦ? ꯀꯩ ꯑꯣꯏꯗꯣꯏꯅꯣ? ꯌꯨꯅꯤꯛꯅ ꯀꯔꯤ ꯑꯣꯏꯒꯦ ꯈꯜꯂꯤꯅꯣ? ꯐꯨꯠꯕꯣꯂꯔ꯫ ꯐꯨꯠꯕꯣꯂꯔ? ꯑꯧ꯫ ꯑꯗꯨꯗꯤ ꯐꯨꯠꯕꯣꯜ ꯁꯥꯟꯅꯕꯁꯦ ꯄꯥꯝꯃꯦꯕꯀꯣ? ꯑꯥ꯫ ꯑꯗꯣ ꯍꯧꯖꯤꯛ ꯈꯔ ꯈꯔ ꯁꯥꯟꯅꯕ꯭ꯔꯣ ꯐꯤꯜꯗ ꯊꯣꯛꯑꯒ? ꯁꯥꯟꯅꯕꯗꯤ ꯊꯣꯛꯇ꯭ꯔꯤꯗ꯫ ꯁꯥꯟꯅꯕ ꯊꯣꯛꯇ꯭ꯔꯤꯌꯦ? ꯁꯥꯟꯅꯕ ꯀꯨꯏꯗ꯭ꯔꯤꯕ꯫ ꯀꯨꯏꯗ꯭ꯔꯤ ꯍꯥꯏꯕ꯭ꯔꯥ? ꯀꯨꯏꯔꯦ꯫ ꯀꯨꯏꯔꯦ? ꯑꯧ꯫ ꯐꯨꯠꯕꯣꯂꯔ ꯑꯣꯏꯒꯦ ꯍꯥꯏꯔꯗꯤ ꯍꯧꯖꯤꯛꯇꯒꯤ ꯍꯧꯅꯀꯣ, ꯁꯥꯟꯅꯕ, ꯊꯋꯥꯏ ꯌꯥꯎꯕ, ꯑꯣꯖꯥꯅ ꯁꯨꯃꯥꯏ ꯁꯨꯃꯥꯏ ꯁꯥꯟꯅꯗꯧꯅꯤꯒ ꯇꯥꯛꯄꯗꯣ, ꯑꯗꯣ ꯍꯧꯖꯤꯛꯇꯒꯤ ꯍꯧꯕ ꯌꯥꯔꯦ꯫ ꯀꯩꯒꯤꯅꯣ ꯌꯨꯅꯤꯛꯅ ꯐꯨꯠꯕꯣꯜ ꯁꯥꯟꯅꯅꯤꯡꯉꯤꯁꯦ? ꯀꯅꯥꯅ ꯁꯥꯟꯅꯕ ꯎꯕꯗꯒꯤ ꯁꯥꯟꯅꯅꯤꯡꯉꯤꯅꯣ? ꯗꯗꯥꯅ꯫ ꯗꯗꯥꯅ? ꯑꯥ꯫ ꯗꯗꯥꯁꯨ ꯐꯨꯠꯕꯣꯜ ꯁꯥꯟꯅꯕ꯭ꯔꯣ? ꯁꯥꯟꯅꯩ꯫ ꯁꯥꯟꯅꯩꯌꯦ? ꯑꯧ꯫ ꯑꯗꯨꯗꯤ ꯐꯖꯅ ꯁꯥꯟꯅꯔꯣꯀꯣ, ꯐꯖ ꯐꯖꯅ ꯑꯐꯕ ꯆꯤꯟꯖꯥꯛ ꯆꯥꯔꯒꯀꯣ, ꯁꯥꯟꯅꯔꯣꯏꯗꯤ ꯐꯠꯇꯕ ꯆꯤꯟꯖꯥꯛ ꯆꯥꯕ ꯌꯥꯗꯦ, ꯈꯪꯉꯕ? ꯑꯥ꯫ ꯂꯐꯣꯏ, ꯌꯦꯔꯨꯝ, ꯁꯪꯒꯣꯝ, ꯍꯩ ꯔꯥ ꯃꯌꯥꯝ ꯆꯥꯒꯗꯕꯀꯣ꯫ ꯑꯥ꯫ ꯑꯗꯨꯒ ꯑꯆꯥꯄꯣꯠ, ꯄꯦꯀꯦꯠꯇ ꯍꯥꯟꯕ ꯑꯆꯥꯄꯣꯠ ꯆꯥꯕ ꯐꯠꯇꯦ, ꯆꯥꯕ ꯌꯥꯗꯦ꯫ ꯑꯗꯨꯗꯤ ꯃꯊꯪꯗꯁꯨ ꯐꯖꯕ ꯏꯁꯩ ꯑꯃ ꯁꯛꯂꯛꯎꯀꯣ, ꯌꯨꯅꯤ꯫ ꯀꯩ ꯍꯥꯏꯅꯤ? ꯀꯩ ꯍꯥꯏꯅꯤ? ꯕꯥꯏ ꯕꯥꯏ꯫ ꯕꯥꯏ ꯕꯥꯏ꯫ ꯊꯧꯔꯝ ꯑꯁꯤꯒꯤ ꯑꯔꯣꯏꯕ ꯀꯣꯜꯗ ꯈꯨꯗꯣꯡꯆꯥꯕ ꯄꯤꯖꯔꯤ꯫ ꯃꯈꯥ ꯇꯥꯕ ꯀꯣꯜ ꯂꯧꯈꯠꯆꯔꯔꯣꯏ꯫ ꯒꯨꯗ ꯑꯥꯐꯇꯔꯅꯨꯟ, ꯏꯆꯥ ꯊꯣꯏꯕꯤ꯫ ꯀꯩ ꯃꯃꯤꯡ ꯀꯧꯒꯦ? ꯁꯨꯄ꯭ꯔꯤꯝ ꯂꯥꯏꯁ꯭ꯔꯝ꯫ ꯃꯥ, ꯁꯤꯗꯤ ꯏꯆꯥ ꯊꯣꯏꯕ ꯑꯣꯏ ꯂꯩꯔꯝꯃꯦꯅꯦ꯫ ꯀꯩ ꯏꯟꯁꯥꯡ ꯆꯥꯔꯕ? ꯇꯥꯗꯕ꯭ꯔꯣ? ꯍꯋꯥꯏ꯫ ꯍꯋꯥꯏ ꯊꯣꯡꯕ ꯆꯥꯏꯌꯦꯕ꯫ ꯑꯣꯀꯦ, ꯑꯗꯣ ꯏꯁꯩ ꯐꯖꯕ ꯑꯃ ꯁꯛꯂꯛꯇꯣꯏꯔꯣ, ꯁꯨꯄ꯭ꯔꯤꯝꯁꯦ? ꯁꯩꯔꯦꯡ꯫ ꯁꯨꯄ꯭ꯔꯤꯝ, ꯀꯩꯗꯧꯔꯦ? ꯋꯥ ꯃꯤꯁꯅ ꯍꯪꯕꯗ ꯁꯠ ꯁꯠ ꯈꯨꯝꯗ꯭ꯔꯤꯁꯦ ꯀꯩꯗꯧꯔꯒꯦ? ꯍꯛꯆꯥꯡ ꯅꯨꯡꯉꯥꯏꯇꯕ꯭ꯔꯣ? ꯅꯨꯡꯉꯥꯏ꯫ ꯅꯨꯡꯉꯥꯏꯌꯦ? ꯑꯗꯣ ꯏꯁꯩ ꯁꯛꯇꯣꯏꯅꯦ ꯍꯥꯏ ꯅꯠꯇ꯭ꯔꯣ? ꯅꯠꯇꯦ, ꯁꯩꯔꯦꯡ꯫ ꯁꯩꯔꯦꯡ ꯊꯤꯗꯣꯏꯕꯀꯣ? ꯑꯣꯀꯦ꯫ ꯍꯧꯔꯣ, ꯍꯧꯔꯣ꯫ ꯀꯤꯍꯣꯝ, ꯅꯆꯥ ꯄꯨꯝꯕ ꯊꯨꯡꯂꯕꯤ, ꯅꯃꯤꯠ ꯉꯥꯛꯇ ꯄꯥꯜꯂꯤꯗꯣ, ꯊꯥꯡꯒꯣꯜ ꯃꯥꯟꯕ ꯅꯅꯥꯅ ꯀꯣꯏꯅ ꯆꯞꯆꯞ ꯌꯨꯡꯂꯤꯗꯣ, ꯅꯀꯣꯛꯇꯁꯨ ꯇꯤꯡꯈꯪꯒꯤ ꯂꯨꯍꯨꯞ ꯎꯇꯤ ꯎꯞꯂꯤꯗꯣ, ꯅꯩꯁꯛꯄ ꯅꯪꯕꯨꯗꯤ ꯍꯣꯝ ꯍꯣꯝ ꯂꯥꯎꯏ ꯆꯥꯕꯗꯤ, ꯅꯪꯕꯨ ꯀꯤꯍꯣꯝ ꯀꯧꯔꯤꯗꯣ, ꯏꯃꯥꯅ ꯍꯥꯏ ꯑꯩꯉꯣꯟꯗ꯫ Thank you, miss. ꯑꯗꯣ ꯁꯨꯄ꯭ꯔꯤꯝ, ꯏꯁꯩ ꯃꯇꯦꯛ ꯑꯃ ꯁꯛꯇꯣꯛꯑꯝꯃꯨꯗꯅ꯫ ꯁꯛꯅꯤꯡꯗ꯭ꯔꯕ꯭ꯔꯣ? ꯁꯛꯑꯔꯣꯏꯒꯦ ꯍꯥꯏꯔꯣ? ꯍꯣꯏ꯫ ꯑꯣꯀꯦ꯫ ꯑꯗꯨꯗꯤ ꯃꯊꯪꯗ ꯁꯛꯂꯛꯑꯣꯀꯣ꯫ ꯕꯥꯏ ꯕꯥꯏ꯫ ꯊꯝꯃꯒꯦ, ꯃꯤꯁ꯫ ꯕꯥꯏ ꯕꯥꯏ꯫ ꯊꯥꯒꯠꯆꯔꯤ ꯃꯌꯥꯝ ꯄꯨꯝꯅꯃꯛ꯫ ꯉꯁꯤꯒꯤꯗꯃꯛꯇꯗꯤ ꯑꯉꯥꯡꯒꯤ ꯊꯧꯔꯝ ꯃꯇꯥꯡ ꯑꯁ꯭ꯋꯥꯏꯗ ꯂꯣꯏꯁꯤꯟꯖꯔꯤ꯫ ꯁꯔꯨꯛ ꯌꯥꯕꯤꯔꯛꯈꯤꯕ ꯑꯉꯥꯡꯁꯤꯡꯕꯨ ꯉꯁꯤꯒꯤ ꯊꯧꯔꯝ ꯑꯁꯤꯗ ꯁꯔꯨꯛ ꯌꯥꯍꯟꯕꯗ ꯑꯆꯧꯕ ꯊꯧꯗꯥꯡ ꯂꯧꯔꯤꯕ ꯌꯨꯝꯒꯤ ꯑꯍꯜ ꯂꯃꯟꯁꯤꯡ, ꯋꯥꯍꯣꯡ ꯔꯦꯗꯤꯑꯣ ꯇꯥꯕꯤꯔꯤꯕ, ꯁꯄꯣꯔꯠ ꯇꯧꯕꯤꯔꯤꯕ ꯃꯌꯥꯝ ꯄꯨꯝꯅꯃꯛ ꯊꯥꯒꯠꯄ ꯐꯣꯡꯗꯣꯛꯆꯔꯤ꯫ ꯃꯊꯪꯒꯤ ꯅꯦꯛꯁ ꯁꯟꯗꯦ ꯑꯃꯗ ꯁꯣꯏꯗꯅ ꯀꯣꯜ ꯐꯪꯗꯅ ꯂꯩꯔꯤꯕ ꯃꯌꯥꯝꯒꯤꯗꯃꯛ ꯑꯈꯟꯅꯅ ꯀꯣꯜ ꯐꯪꯗꯕꯁꯤꯡꯒꯤ ꯑꯉꯥꯡꯒꯤ ꯊꯧꯔꯝ ꯅꯣꯡꯃ ꯁꯣꯏꯗꯅ ꯇꯧꯖꯔꯛꯀꯦ꯫ ꯀꯣꯜ ꯐꯪꯗꯕꯁꯤꯡ ꯅꯤꯡꯍꯟꯅꯕ ꯇꯧꯕꯤꯒꯅꯨ꯫ ꯑꯉꯥꯡ ꯊꯧꯔꯝ ꯀꯣꯜ ꯐꯪꯗꯦ, ꯀꯞꯄꯦꯅ ꯍꯦꯛ ꯍꯦꯛ ꯀꯞꯄꯒ ꯂꯩ, ꯀꯣꯜ ꯐꯪꯗꯕꯒꯤꯅ ꯑꯗꯨꯝ ꯇꯥꯏ꯫ ꯑꯗꯣ ꯃꯔꯛꯇ ꯂꯤꯁꯜꯂꯛꯄ ꯉꯝꯃꯗꯤ, ꯐꯪꯕ ꯉꯝꯃꯗꯤꯅ ꯈꯟꯕꯅꯤ꯫ ꯑꯗꯣ ꯀꯣꯜ ꯇꯧꯕꯒꯤ ꯇꯦꯛꯅꯤꯛ ꯈꯔꯁꯨ ꯑꯗꯨꯝ ꯍꯩꯕꯒꯤ ꯃꯈꯥꯁꯨ ꯄꯣꯜꯂꯤ꯫ ꯑꯗꯨꯕꯨ ꯐꯪꯗ꯭ꯔꯤꯕ ꯃꯌꯥꯝꯒꯤꯗꯃꯛ ꯍꯥꯏꯇꯥꯔꯦꯀꯣ, ꯃꯔꯛꯇ ꯈꯨꯗꯣꯡꯆꯥꯕ ꯂꯩꯔꯀꯥꯟꯗ ꯁꯣꯏꯗꯅ ꯐꯪꯗꯕꯁꯤꯡꯒꯤꯁꯨ ꯁꯣꯏꯗꯅ ꯐꯪꯍꯟꯖꯅꯕ ꯍꯣꯠꯅꯖꯔꯛꯀꯦ ꯍꯥꯏꯕ ꯋꯥꯐꯝ ꯑꯁꯤꯒ ꯂꯣꯏꯅꯅ ꯉꯁꯤꯒꯤꯗꯃꯛꯇꯗꯤ ꯑꯉꯥꯡꯒꯤ ꯊꯧꯔꯝ ꯃꯇꯥꯡ ꯑꯁ꯭ꯋꯥꯏꯗ ꯂꯣꯏꯁꯤꯟꯖꯔꯤ꯫ ꯃꯈꯥ ꯇꯥꯔꯛꯄ ꯊꯧꯔꯝꯁꯤꯡ ꯃꯊꯪ ꯃꯊꯪ ꯇꯥꯃꯤꯟꯅꯁꯤ꯫ ꯑꯉꯥꯡꯒꯤ ꯊꯧꯔꯝꯒꯤ ꯑꯣꯏꯅꯗꯤ ꯃꯌꯥꯝ ꯄꯨꯝꯅꯃꯛꯄꯨ ꯑꯃꯨꯛꯀ ꯍꯟꯅ ꯄꯨꯁꯄꯥꯔꯥꯅꯤ ꯂꯥꯏꯁ꯭ꯔꯝꯅ ꯈꯨꯔꯨꯝꯖꯔꯤ꯫ ꯂꯦꯡꯁꯤꯟꯕꯤꯔꯣ, ꯂꯦꯡꯁꯤꯟꯕꯤꯔꯣ꯫ ꯑꯣꯄꯔꯦꯁꯟ ꯃꯈꯜ ꯑꯃꯠꯇ ꯌꯥꯎꯗꯅ ꯃꯈꯜ ꯈꯨꯗꯤꯡꯃꯛꯀꯤ ꯑꯅꯥꯕꯁꯤꯡ ꯂꯥꯌꯦꯡꯖꯔꯤ꯫ JK Naturopathy Health Care, Keishampat Junction, near traffic point, Imphal West, Manipur. JK Naturopathy Health Care ꯑꯁꯤꯗ ꯁꯔꯖꯔꯤꯒꯤ ꯇ꯭ꯔꯤꯠꯃꯦꯟ ꯑꯃꯠꯇ ꯌꯥꯎꯗꯅ ꯂꯥꯌꯦꯡꯖꯔꯤ꯫ ꯇꯣꯉꯥꯟ ꯇꯣꯉꯥꯟꯕ ꯂꯥꯏꯅꯥꯁꯤꯡ ꯑꯗꯨꯗꯤ kidney failure, liver failure, heart failure, diabetes, gall bladder ꯑꯃꯗꯤ kidney stone, dengue, sinusitis, thyroid, BP, stroke, ꯃꯈꯜ ꯈꯨꯗꯤꯡꯃꯛꯀꯤ tumor, piles, skin disease, paralysis, epilepsy, Parkinson, asthma, arthritis, osteoarthritis, spondylitis, involuntary urination and bed wetting ꯑꯁꯤꯅꯆꯤꯡꯕ꯫ ꯑꯌꯨꯛꯀꯤ ꯄꯨꯡ 8ꯗꯒꯤꯅ ꯅꯨꯡꯊꯤꯜꯒꯤ ꯄꯨꯡ 12 ꯐꯥꯎꯕ, ꯂꯣꯏꯅꯅ ꯄꯨꯡ 1ꯗꯒꯤꯅ ꯅꯨꯃꯤꯗꯥꯡꯋꯥꯏꯔꯝ ꯄꯨꯡ 5 ꯐꯥꯎꯕꯗ ꯃꯐꯝ ꯑꯁꯤꯗ ꯂꯥꯌꯦꯡꯕꯒꯤ ꯈꯨꯗꯣꯡꯆꯥꯕꯁꯤꯡ ꯄꯤꯖꯔꯤ꯫ ꯃꯁꯤꯗ ꯅꯠꯇꯅ ꯇꯣꯉꯥꯟ ꯇꯣꯉꯥꯟꯕ ꯂꯥꯏꯅꯥꯁꯤꯡꯒꯤꯗꯃꯛ ꯁꯔꯖꯔꯤ ꯑꯃꯠꯇ ꯌꯥꯎꯗꯅ ꯃꯐꯝ ꯑꯁꯤꯗ ꯂꯥꯌꯦꯡꯕꯒꯤ ꯈꯨꯗꯣꯡꯆꯥꯕꯗꯨ ꯄꯤꯖꯔꯤ꯫ ꯑꯀꯨꯞꯄ ꯃꯔꯣꯜꯒꯤꯗꯃꯛ ꯐꯣꯟ ꯇꯧꯕꯤꯌꯨ, 9436186119꯫ ꯑꯃꯨꯛ ꯍꯟꯅ, 9436418619꯫ ꯂꯦꯡꯁꯤꯟꯕꯤꯔꯣ, ꯂꯦꯡꯁꯤꯟꯕꯤꯔꯣ꯫ JK Naturopathy Health Care, Keishampat Junction, near traffic point, Imphal West. ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯂꯩꯆꯜ ꯑꯥꯌꯨꯁ Clinic and Pharmacy, Advanced Diabetes Healing and Wellness Centre, Sagolband ꯁꯂꯥꯝ ꯂꯩꯀꯥꯏ,